ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯞ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯂꯩꯕꯥꯛ ꯂꯩꯀꯧꯕꯤꯗꯨ ꯊꯥ ꯍꯦꯛ ꯂꯦꯞꯄꯗꯒꯤ ꯆꯥꯛꯃꯧꯕꯗ ꯃꯌꯥꯗ ꯆꯦꯅꯕꯥꯛꯇꯒꯤ ꯍꯦꯟꯅ ꯇꯥꯕ ꯌꯥꯗꯕꯗꯨꯅ ꯃꯁꯥꯗꯨ ꯑꯣꯟꯊꯣꯛꯅ ꯌꯦꯡꯕꯗ ꯅꯨꯡꯉꯥꯏꯇꯕ ꯍꯥꯏꯕꯗꯨ ꯑꯣꯏꯔꯝꯃꯤ꯫ ꯆꯥꯛ ꯏꯁꯤꯡ ꯅꯤꯡꯊꯤ ꯅꯨꯡꯉꯥꯏꯅ ꯆꯥꯕ ꯌꯥꯗꯕꯤ ꯆꯦꯅꯕꯥꯛꯇ ꯆꯥꯔꯒ ꯂꯩꯕ ꯃꯇꯧꯗꯨꯗ ꯃꯄꯨꯔꯣꯏꯕ ꯒꯣꯄꯥꯜꯅ ꯅꯨꯡꯉꯥꯏꯇꯅ, "ꯅꯨꯄꯤ ꯅꯪꯕꯨ ꯆꯦꯅꯕꯥꯛꯇꯨꯗ ꯑꯗꯨꯝ ꯆꯥꯔꯒ ꯂꯩꯔꯤꯕꯗꯨꯕꯨ ꯋꯥꯗ꯭ꯔꯣ? ꯅꯠꯇꯦ, ꯅꯪꯅ ꯆꯥꯅꯤꯡꯕ ꯑꯝꯇꯗꯤ ꯍꯥꯏꯌꯨꯗ, ꯑꯩ ꯁꯦꯝꯒꯦ꯫ ꯑꯗꯨꯗꯗꯤ ꯆꯥꯅꯨ ꯀꯩꯗꯧ, ꯏꯆꯥꯗꯣ ꯍꯌꯦꯡ ꯆꯦꯅꯕꯥꯛ ꯃꯥꯟꯗꯅ ꯇꯣꯛꯄ ꯇꯥꯔꯦ꯫" "ꯑꯁ, ꯀꯩꯁꯨ ꯇꯧꯔꯣꯏꯕ, ꯑꯁꯤ ꯅꯠꯇꯅ ꯀꯩꯝꯇ ꯆꯥꯅꯤꯡꯗꯦ꯫" "ꯑꯁ, ꯂꯣꯏꯔꯦꯗꯀꯣ, ꯏꯆꯥꯁꯤ ꯁꯣꯏꯗꯅ ꯃꯁꯤ ꯃꯁꯤꯒ ꯄꯣꯝꯗꯅ ꯆꯦꯅꯕꯥꯛ ꯃꯥꯟꯕ ꯁꯣꯏꯔꯔꯣꯏ" ꯍꯥꯏꯅ ꯒꯣꯄꯥꯜꯗꯨꯗꯤ ꯊꯋꯥꯏ ꯋꯥꯅ ꯁꯣꯜꯂꯤ꯫ ꯃꯋꯥꯅ ꯍꯥꯏꯔꯤꯕꯒꯗꯣ ꯀꯔꯤꯁꯨ ꯊꯧꯑꯣꯏꯗ ꯂꯩꯕꯥꯛꯂꯩꯗꯣ ꯑꯗꯨꯃꯛ ꯃꯥꯒꯤ ꯊꯣꯛꯄ ꯑꯃ, "ꯅꯨꯄꯥ ꯅꯪꯕꯨ, ꯑꯩꯕꯨ ꯊꯣꯏꯗꯤꯡ ꯀꯥꯡꯁꯨꯕꯤꯗꯣ ꯆꯥꯅꯤꯡꯕꯅ ꯂꯣꯏꯔꯦꯕ, ꯑꯗꯨꯒꯤꯗ ꯄꯣꯠꯐꯝꯗꯒꯤ ꯂꯩꯔꯨꯆꯣꯕ꯫" "ꯀꯩ ꯍꯥꯏꯕ? ꯊꯣꯏꯗꯤꯡ ꯀꯥꯡꯁꯨꯕꯤꯕ?" "ꯍꯣꯏꯕ, ꯑꯗꯣ ꯈꯤꯇ ꯂꯩꯕꯤꯔꯨꯆꯣꯕ꯫" "ꯑꯁ, ꯂꯣꯏꯔꯦꯗꯅ, ꯏꯆꯥꯁꯤ ꯁꯣꯏꯗꯅ ꯃꯨꯁꯤꯟ ꯃꯨꯔꯒ ꯃꯁꯤ ꯃꯁꯤ ꯄꯣꯝꯂꯒ ꯁꯣꯏꯗꯅ ꯌꯦꯡꯐꯝ ꯈꯪꯗꯕ ꯃꯁꯛ ꯍꯥꯏꯗꯣ ꯑꯣꯏꯔꯅꯦꯕ꯫" "ꯀꯩꯅꯣ ꯅꯪꯅ ꯍꯥꯏꯔꯤ ꯃꯌꯥꯝꯗꯨꯕꯣ? ꯊꯣꯏꯗꯤꯡ ꯀꯥꯡꯁꯨꯕꯤ ꯆꯥꯕꯕꯨ ꯀꯅꯥꯅ ꯑꯉꯥꯡ ꯀꯨꯆꯨ ꯃꯨꯏ ꯍꯥꯏꯅꯒꯦ?" "ꯃꯤꯅ ꯍꯥꯏꯅꯕ ꯍꯥꯏꯅꯗꯕ ꯈꯪꯗꯦ, ꯑꯩꯗꯤ ꯏꯆꯥꯗꯣ ꯑꯃꯨꯕ ꯄꯥꯝꯗꯦ, ꯑꯗꯨꯅ ꯑꯃꯨꯕ ꯍꯥꯏꯕ ꯄꯣꯠꯁꯛ ꯑꯝꯇ ꯆꯥꯕ ꯌꯥꯗꯦ꯫" "ꯑꯁ, ꯌꯥꯝ ꯇꯥꯅꯤꯡꯗꯦꯀꯣ, ꯑꯝꯇ ꯆꯠꯂꯣꯕ, ꯑꯩ ꯌꯥꯝ ꯆꯥꯅꯤꯡꯉꯦ ꯃꯤ꯫" "ꯌꯥꯔꯣꯏ, ꯌꯥꯔꯣꯏ ꯍꯥꯏꯔꯤꯁꯤꯅꯤ꯫ ꯑꯩꯅ ꯊꯣꯏꯗꯤꯡ ꯀꯥꯡꯁꯨꯕꯤꯗ ꯅꯠꯇꯦꯕ ꯑꯩꯅ ꯌꯥꯔꯣꯏ ꯍꯥꯏꯁꯤ, ꯑꯃꯨꯕ ꯍꯥꯏꯕ ꯆꯤꯟꯖꯥꯛ ꯑꯃꯠꯇ ꯆꯥꯕ ꯌꯥꯔꯣꯏ ꯍꯥꯏꯔꯤꯕꯁꯤꯅꯦ, ꯌꯥꯗꯦꯕ꯫" "ꯑꯁ, ꯂꯣꯏꯔꯦꯍꯦ, ꯑꯗꯨꯗꯤ ꯑꯩꯗꯤ ꯑꯩꯅ ꯍꯥꯏꯔꯤꯁꯤꯡꯁꯦ ꯑꯝꯇ ꯆꯥꯕ ꯌꯥꯗ꯭ꯔꯦ꯫" "ꯌꯥꯗꯦ, ꯌꯥꯗꯦ꯫" "ꯑꯗꯩꯗꯤ ꯅꯨꯄꯥ ꯅꯪꯅꯦ ꯌꯥꯝ ꯋꯥꯁꯤꯜꯂꯛꯇꯧꯔꯦ꯫ ꯑꯩꯅ ꯄꯨꯛ ꯀꯪꯂꯤꯕꯁꯦ ꯐꯥꯒꯤ ꯅꯠꯇꯦ, ꯑꯩꯅ ꯆꯥꯔꯤꯁꯦ ꯏꯇꯣꯝꯇ ꯅꯠꯇꯦ, ꯅꯆꯥꯁꯨ ꯌꯥꯎꯅꯅꯤꯀꯣ꯫" "ꯑꯗꯨꯅꯅꯦ ꯑꯩꯅ ꯍꯥꯏꯔꯤꯁꯦ꯫" "ꯑꯁ, ꯑꯩ ꯏꯇꯣꯝꯇ ꯆꯥꯅꯤꯡꯕ ꯅꯠꯇꯦ, ꯅꯆꯥꯁꯤꯁꯨ ꯌꯥꯎꯅꯅꯤ꯫ ꯃꯔꯩ ꯃꯔꯥꯡ ꯇꯧꯔꯅꯨꯕ꯫" "ꯃꯔꯩ ꯃꯔꯥꯡ ꯇꯧꯔꯤꯕꯁꯦ ꯑꯩ ꯅꯠꯇꯦ, ꯅꯪꯅꯤꯅꯦ꯫ ꯏꯆꯥꯁꯤ ꯃꯁꯛ ꯊꯤꯅꯤ ꯍꯥꯏꯔꯛꯇꯗ ꯑꯗꯨꯝ ꯆꯥꯒꯦ ꯍꯥꯏꯁꯤꯕꯨ ꯀꯩꯒꯤꯅꯣ?" "ꯑꯠꯆꯥ, ꯄꯦꯜꯂꯕꯅꯤꯍꯦ ꯑꯩꯗꯤ꯫ ꯑꯝꯇ ꯍꯥꯏꯖꯔꯣꯏ, ꯀꯥꯟꯅꯗꯦ꯫ ꯐꯤ ꯈꯔ ꯁꯨꯗꯧꯕ ꯂꯩꯕꯗꯣ ꯑꯗꯨ ꯑꯗꯨꯝ ꯁꯨꯖꯧꯔꯒꯦ꯫" "ꯑꯦ, ꯌꯥꯗꯦ, ꯌꯥꯗꯦ꯫" "ꯀꯩꯅꯣ, ꯐꯤ ꯁꯨꯕꯁꯨ ꯊꯤꯡꯂꯤꯁꯤꯅ ꯀꯩꯒꯤꯅꯣ ꯑꯃꯨꯛ?" "ꯅꯪꯒꯤ ꯐꯤꯗꯣ ꯑꯩ ꯑꯗꯨꯝ ꯁꯨꯒꯦ꯫ ꯅꯁꯥꯗꯣ ꯑꯝꯇ ꯂꯦꯡꯗꯅ ꯂꯩꯌꯣꯕ꯫" "ꯑꯁ, ꯃꯈꯣꯏ ꯇꯥꯅ ꯁꯨꯕ ꯌꯥꯕ ꯅꯠꯇꯦ, ꯐꯅꯦꯛꯅꯦꯕ꯫" "ꯌꯥꯅꯤ, ꯌꯥꯅꯤ, ꯐꯅꯦꯛ ꯑꯣꯏꯔꯁꯨ ꯑꯩ ꯑꯗꯨꯃꯛ ꯁꯨꯒꯦ, ꯅꯪꯗ ꯂꯦꯡꯗꯅ ꯂꯩ꯫" "ꯃꯥꯏꯗ, ꯃꯤꯅꯒ ꯑꯃꯨꯛ ꯎꯔꯒ ꯅꯨꯄꯤꯒꯤ ꯐꯅꯦꯛ ꯁꯨꯏ ꯍꯥꯏꯗꯅ ꯅꯣꯛꯅꯈꯤꯗꯧꯕ꯫ ꯌꯥꯅꯤ, ꯑꯩ ꯀꯩꯁꯨ ꯇꯧꯕꯁꯨ ꯅꯠꯇꯦ, ꯉꯝꯅꯤ, ꯑꯗꯨꯝ ꯁꯨꯒꯦꯕ꯫" "ꯅꯪꯅ ꯁꯨꯃꯥꯏꯅ ꯅꯁꯥ ꯂꯨꯝꯂꯒ ꯑꯔꯨꯝ ꯑꯌꯥꯡꯒꯤ ꯊꯕꯛ ꯇꯧꯕꯁꯤ ꯑꯩ ꯌꯦꯡꯕ ꯅꯨꯡꯉꯥꯏꯇꯦ꯫ ꯅꯪꯅ ꯁꯨꯃꯥꯏꯅ ꯇꯧꯒꯗꯕꯒꯤ ꯁꯔꯨꯛ ꯑꯩꯈꯣꯏꯒꯤ ꯀꯨꯟꯗꯥꯂꯩꯗꯣ ꯁꯤꯗ ꯃꯇꯝ ꯈꯔ ꯊꯝꯁꯤꯗꯅ, ꯅꯪꯒꯤ ꯅꯇꯦꯡꯁꯨ ꯄꯥꯡꯅꯤ꯫" "ꯌꯥꯅꯤꯗ, ꯍꯧꯖꯤꯛꯀꯤꯗꯤ ꯑꯩꯅ ꯉꯝꯂꯤꯕꯅꯤꯅ ꯑꯗꯨꯝ ꯍꯣꯠꯅꯖꯒꯦꯗ꯫ ꯍꯌꯦꯡꯋꯥꯏ ꯉꯝꯂꯛꯇ꯭ꯔꯕ ꯀꯥꯟꯗ ꯑꯣꯏꯅ ꯀꯧꯁꯤ꯫ ꯃꯤ ꯑꯉꯥꯡꯗꯣ ꯃꯥꯁꯨ ꯏꯟꯗꯣꯝꯆꯥꯍꯣꯏꯅ ꯏꯃꯨꯡ ꯃꯅꯨꯡ ꯊꯕꯛ ꯄꯨꯝꯕ ꯃꯥꯗ ꯇꯧꯍꯜꯂꯤꯕꯅꯤ꯫ ꯃꯥ ꯂꯩꯇ꯭ꯔꯕꯗꯤ ꯑꯃꯨꯛ ꯌꯨꯝꯗꯣ ꯌꯨꯝ ꯑꯣꯏꯗ ꯇꯥꯔꯦ꯫" "ꯏꯁ, ꯃꯅꯥꯎꯅꯨꯄꯤꯁꯦ ꯋꯥꯍꯟꯅꯤꯡꯗꯦꯗꯤ ꯍꯥꯏꯅꯤꯡꯗꯦ꯫ ꯊꯕꯛ ꯋꯥꯕ ꯊꯣꯏꯅ ꯂꯩꯕꯁꯨ ꯅꯠꯇꯕꯗ꯫" "ꯑꯗꯨꯒꯤ ꯅꯠꯇꯦꯗ꯫" ꯍꯥꯏꯅ ꯂꯩꯕꯥꯛꯂꯩꯗꯨ ꯋꯥꯗꯨ ꯊꯣꯏꯅ ꯃꯈꯥ ꯇꯥꯔꯝꯗꯦ꯫ ꯑꯗꯨꯕꯨ ꯋꯥꯈꯜꯗꯗꯤ ꯑꯁꯨꯝꯅ ꯈꯜꯂꯝꯃꯤ, "ꯃꯥꯅꯗꯤ ꯈꯪꯖꯗꯗꯅ ꯍꯥꯏꯔꯤꯕ, ꯂꯩꯁꯥꯕꯤꯅꯦꯅ ꯀꯩꯝꯇꯁꯨ ꯍꯩꯇꯕꯗꯨꯕꯨ ꯏꯟꯗꯣꯝꯆꯥꯅ ꯂꯣꯏꯅ ꯇꯧꯕꯅꯤ꯫ ꯆꯥꯕꯒ ꯇꯨꯝꯕꯒꯇ ꯇꯧꯔꯒ ꯂꯩꯕ ꯃꯤꯗꯣ ꯊꯕꯛ ꯁꯨꯕ ꯀꯥꯏꯅ꯫ ꯃꯥ ꯁꯦꯟꯅꯕꯗ ꯋꯥꯖꯅꯤ, ꯏꯁꯥꯅꯒ ꯋꯥꯔꯀꯥꯟꯁꯤꯗ꯫ ꯉꯝꯗ꯭ꯔꯁꯨ ꯉꯝꯗꯅ ꯑꯗꯨꯝ ꯍꯣꯠꯅꯖꯕꯅ ꯑꯗꯨꯝ ꯍꯦꯟꯅ ꯐꯩ꯫" ꯋꯥꯈꯜꯗ ꯑꯗꯨꯝꯅ ꯈꯟꯕꯒꯤ ꯋꯥꯅꯤ, ꯃꯆꯤꯟꯅ ꯊꯣꯛꯅꯗꯤ ꯀꯥꯡꯊꯣꯛꯂꯝꯗꯦ꯫ ꯑꯁꯣꯝꯗꯅ ꯀꯨꯟꯗꯥꯂꯩꯗꯨ ꯃꯆꯦꯅ ꯍꯥꯏꯕꯗꯨꯃꯛꯅꯤ꯫ ꯅꯨꯡꯊꯤꯜ ꯈꯨꯕꯣꯞꯇ ꯇꯞ ꯇꯥꯕ ꯃꯈꯩ ꯇꯨꯝꯁꯤꯜꯂꯨꯔꯒ ꯍꯧꯒꯠꯂꯛꯂꯒ ꯃꯃꯥꯏ ꯃꯃꯤꯠꯇꯨ ꯇꯥꯊꯣꯛꯂꯒ ꯃꯀꯦ ꯀꯟꯅ ꯁꯦꯝꯗꯨꯅ ꯂꯩꯔꯝꯃꯤ꯫ ꯃꯆꯥꯅꯨꯄꯤꯅ ꯃꯀꯦ ꯁꯦꯝꯂꯤꯕꯗꯨ ꯎꯔꯒ ꯃꯃꯥ ꯏꯕꯦꯝꯃꯗꯨꯅ ꯄꯩꯅ ꯍꯥꯏꯐꯦꯠ ꯌꯦꯡꯂꯒ, "ꯅꯃꯥꯏ ꯅꯃꯤꯠꯇꯨꯗ ꯇꯞ ꯇꯥꯕ ꯃꯈꯩ ꯇꯩꯁꯤꯟ ꯌꯦꯛꯁꯤꯜꯂꯤꯕꯗꯨꯅ ꯀꯥꯏꯗ ꯑꯃꯨꯛ ꯄꯥꯏꯗꯧꯔꯦ?" "ꯀꯩꯁꯨ ꯆꯠꯂꯣꯏꯕ, ꯂꯩꯁꯥꯕꯤ ꯍꯥꯏꯁꯤꯗꯤ ꯃꯀꯦ ꯁꯦꯝꯗ꯭ꯔꯕꯗꯤ ꯂꯩꯁꯥꯕꯤ ꯃꯥꯟꯖꯗꯦꯅ ꯀꯦꯔꯝꯂꯤꯕꯅꯤ꯫" "ꯃꯥꯅꯤꯕ, ꯂꯩꯁꯥꯕꯤꯅꯦꯅ ꯇꯧꯔꯤꯁꯤꯅ ꯀꯦꯕꯒ ꯆꯥꯕꯒꯗꯅꯤ ꯍꯩꯔꯤꯕ, ꯑꯇꯩꯗꯤ ꯀꯔꯤꯝꯇ ꯍꯩꯕ ꯅꯠꯇꯦꯕ꯫" "ꯑꯇꯩꯗꯤ ꯀꯔꯤꯕꯨ ꯍꯩꯗꯣꯔꯤꯒꯦ?" "ꯕꯦꯝꯃ, ꯅꯪ ꯑꯃ ꯉꯥꯡꯕꯗ ꯍꯩꯕ ꯑꯣꯏꯅ ꯍꯦꯛ ꯇꯧꯔꯗꯅ, ꯅꯌꯨꯝꯅ ꯄꯥꯅꯤꯡꯂꯤꯕ, ꯅꯌꯨꯝ ꯄꯥꯜꯂꯒ ꯑꯃꯨꯛ ꯃꯤꯒꯤ ꯃꯌꯨꯝꯗꯣ ꯈꯥꯕꯩ ꯈꯔ ꯁꯥꯗꯅ ꯑꯣꯠꯈꯥꯏꯒꯗ꯭ꯔꯥ ꯍꯥꯏꯗꯅ ꯈꯟꯕꯗꯩꯗꯤ ꯋꯥꯕꯤꯔꯤꯕꯅꯤꯅꯦ꯫" "ꯍꯣꯅꯦ, ꯀꯩꯁꯨ ꯋꯥꯕꯤꯌꯨ ꯍꯥꯏꯗꯦ꯫ ꯑꯗꯨꯒ ꯀꯅꯥ ꯍꯥꯏꯕ ꯑꯩ ꯌꯨꯝ ꯄꯥꯅꯤꯡꯉꯤ ꯀꯥꯏꯅ ꯍꯥꯏꯗꯨꯗꯤ, ꯍꯥ? ꯅꯆꯦ ꯃꯄꯣꯞ ꯍꯣꯏꯅ ꯍꯥꯏꯔꯤꯕꯅꯤ꯫ ꯃꯈꯥ ꯂꯩꯀꯥꯏꯒꯤ ꯈꯣꯏꯃꯨ ꯍꯥꯏꯕ꯭ꯔꯥ ꯀꯔꯤꯅꯣꯗꯨꯒ ꯃꯔꯤ ꯂꯩꯅꯩ ꯀꯥꯏꯅ ꯍꯥꯏꯅꯦ꯫ ꯏꯁ, ꯀꯅꯥꯅ ꯍꯥꯏꯅꯣ? ꯃꯣꯏꯅ ꯍꯥꯏꯖꯤꯜꯂꯤꯅꯤ꯫ ꯀꯩꯁꯨ ꯂꯩꯅꯗꯦ꯫ ꯃꯗꯨꯒꯤꯅꯦ, ꯈꯣꯏꯃꯨ ꯍꯥꯏꯕ ꯐꯨꯋꯥꯎꯅꯕꯗꯣ, ꯃꯥ ꯌꯥꯝ ꯍꯧꯔꯤꯌꯦ ꯑꯩꯉꯣꯟꯗ꯫ ꯃꯥꯅ ꯃꯤ ꯊꯥꯗꯣꯛꯂꯒ ꯁꯟꯗꯣꯛꯍꯜꯂꯤ ꯑꯣꯏꯔꯤꯅꯤ꯫ ꯑꯗꯣ ꯏꯕꯦꯝꯃ, ꯈꯣꯏꯃꯨꯗꯣ ꯈꯔ ꯐꯨꯋꯥꯎꯅꯔꯕꯁꯨ ꯊꯕꯛꯇꯤ ꯑꯣꯟꯊꯣꯛꯅ ꯐꯈ꯭ꯔꯦꯗ꯫ ꯃꯉꯣꯟꯗ ꯂꯩꯔꯕꯗꯤ ꯅꯪꯅꯦ, ꯅꯈꯨꯠꯇ ꯍꯥꯝꯂꯒ ꯆꯥꯗꯧꯔꯤꯕꯅꯤꯗ꯫ ꯏꯁ, ꯄꯥꯝꯖꯗꯦ, ꯄꯥꯝꯖꯗꯦ꯫ ꯑꯩꯅꯦ, ꯑꯗꯨꯒꯤ ꯐꯨꯋꯥꯎꯅꯕꯗꯨꯗ ꯂꯩꯒꯗꯕꯒꯤ ꯁꯔꯨꯛ ꯄꯨꯟꯁꯤ ꯆꯨꯞꯄ ꯆꯨꯛ ꯁꯥꯔꯒ ꯑꯣꯏꯔꯁꯨ ꯂꯦꯟꯖꯔꯒꯦ ꯑꯩ꯫ ꯍꯥꯏꯅ ꯀꯨꯟꯗꯥꯂꯩꯗꯨ ꯉꯥꯡ ꯉꯥꯡꯗꯅ ꯀꯦꯟꯅꯕ ꯃꯄꯣꯠ ꯃꯆꯩ ꯃꯌꯥꯝꯗꯨ ꯇꯥꯞ ꯄꯥꯏꯈꯠꯂꯒ ꯏꯃꯨꯡꯗ ꯆꯪꯈꯤꯔꯝꯃꯤ꯫ ꯃꯆꯥꯅꯨꯄꯤꯅ ꯉꯥꯡꯅ ꯁꯛꯅꯕ ꯌꯥꯗꯅ ꯆꯪꯈꯤꯕꯗꯨꯗ ꯎꯄꯥꯏ ꯂꯩꯇ ꯃꯃꯥ ꯏꯕꯦꯝꯃꯗꯨ ꯃꯆꯤꯟꯗ ꯇꯞꯅ, "ꯃꯁꯤꯗꯤꯕ, ꯃꯥꯒꯤ ꯐꯅꯕ ꯍꯥꯏꯔꯒ ꯃꯥꯅ ꯊꯣꯛꯄ ꯑꯃ, ꯊꯕꯛ ꯏꯪꯈꯥꯡ ꯐꯕ ꯅꯨꯄꯥ ꯑꯁꯤ ꯂꯩꯖꯔꯕꯗꯤ ꯃꯈꯨꯠ ꯇꯥꯝꯂꯒ ꯆꯥꯗꯧꯔꯤꯅꯤ ꯁꯤ ꯈꯟꯗꯦꯕ꯫ ꯃꯁꯥ ꯈꯔ ꯅꯥꯟꯖꯗꯕꯗꯨꯗꯤ ꯅꯨꯄꯥꯅꯤ, ꯊꯕꯛ ꯁꯨꯕꯒꯤ ꯅꯥꯟꯕ ꯍꯩꯇꯕꯗꯨꯕꯨ ꯀꯩꯗꯧꯋꯦꯅ ꯈꯟꯗꯣꯛꯇꯦꯕ" ꯍꯥꯏꯅ ꯃꯃꯥ ꯏꯕꯦꯝꯃꯗꯨꯁꯨ ꯃꯥꯅ ꯊꯣꯛꯄ ꯑꯃ ꯑꯗꯨꯃꯛ ꯉꯥꯡꯂꯒ ꯂꯩꯍꯧꯔꯝꯃꯤ꯫ ꯅꯨꯃꯤꯠ ꯑꯗꯨꯒꯤ ꯅꯨꯃꯤꯗꯥꯡ ꯋꯥꯏꯔꯝꯗꯤ ꯈꯔ ꯈꯔ ꯑꯣꯏꯁꯤꯜꯂꯛꯂꯕ ꯅꯨꯃꯤꯠꯇꯤ ꯂꯩꯔꯤꯉꯩ ꯃꯇꯝꯗꯨꯗ ꯈꯣꯏꯃꯨꯗꯨꯁꯨ ꯍꯦꯛ ꯊꯕꯛ ꯆꯠꯊꯣꯛꯂꯨꯔꯒ ꯃꯌꯨꯝꯗ ꯍꯜꯂꯛꯄꯒꯤ ꯂꯝꯕꯤꯗ ꯂꯝꯖꯥꯎꯗꯒꯤ ꯑꯁꯨꯝ ꯀꯨꯟꯗꯥꯂꯩꯕꯨ ꯎꯒꯗ꯭ꯔꯥ ꯈꯟꯅ ꯑꯁꯨꯝ ꯑꯁꯨꯝ ꯆꯦꯞꯊ ꯆꯦꯞꯊ ꯍꯦꯛ ꯌꯦꯡꯂꯛꯄꯗ, ꯀꯨꯟꯗꯥꯂꯩꯅ ꯃꯥꯡꯒꯣꯜꯗ ꯂꯝ ꯇꯥꯁꯤꯟ ꯇꯥꯁꯤꯟꯅ ꯃꯃꯥꯏ ꯍꯦꯛ ꯑꯣꯟꯊꯣꯔꯛꯄꯒ ꯃꯄꯥ ꯆꯥꯅꯔꯨꯔꯦ꯫ ꯀꯨꯟꯗꯥꯂꯩ ꯈꯣꯏꯃꯨꯅ ꯆꯦꯞꯊ ꯆꯦꯞꯊ ꯌꯦꯡꯂꯝꯕꯗꯨ ꯎꯔꯨꯕꯗ ꯁꯥꯎꯅ ꯁꯨꯝꯖꯤꯠꯇꯨ ꯄꯣꯞ ꯊꯥꯗꯔꯒ, "ꯃꯁꯤ ꯈꯪꯅꯤꯕ ꯉꯁꯤꯗꯤ" ꯍꯥꯏꯅ ꯐꯤ ꯐꯤ ꯀꯥꯝꯗꯨꯅ ꯀꯣꯟꯊꯣꯡ ꯑꯗꯣꯝꯗ ꯊꯣꯛꯈꯤꯔꯝꯃꯤ꯫ ꯅꯨꯄꯤꯗꯨꯅ ꯁꯥꯎꯔꯦ ꯍꯥꯏꯗꯤ ꯈꯪꯖꯗꯕ ꯈꯣꯏꯃꯨꯗꯨ ꯅꯣꯛꯃꯤ ꯅꯣꯛꯃꯤꯗꯨꯝ ꯇꯧꯗꯨꯅ, "ꯑꯁ, ꯉꯁꯤꯗꯤ ꯊꯣꯛꯂꯛꯏꯍꯦ, ꯃꯁꯥꯅ ꯈꯪꯉ ꯃꯥꯜꯂꯦ" ꯍꯥꯏꯅ ꯃꯃꯥꯏ ꯑꯣꯟꯊꯣꯛꯂꯨꯔꯒ ꯈꯪꯂꯩ ꯂꯩꯁꯤꯜꯂꯛꯄꯗ ꯃꯅꯤꯡꯗ ꯀꯨꯟꯗꯥꯂꯩꯅ ꯁꯥꯎꯅ ꯃꯈ꯭ꯋꯥꯡꯒ ꯃꯦꯠꯂꯒ ꯂꯦꯞꯂꯝꯕꯗꯨ ꯎꯕꯗ ꯏꯈꯪ ꯈꯪꯅ, "ꯑꯩ, ꯈꯪꯉꯤꯅꯦ꯫ ꯇꯥ ꯈꯣꯏꯃꯨ, ꯅꯪꯒꯤꯁꯦ ꯃꯤ ꯎꯁꯤꯠꯇ꯭ꯔꯤꯕ ꯍꯥꯏꯗꯨꯔꯥ?" "ꯀꯩꯅꯣꯗ, ꯂꯋꯥꯏꯁꯤꯗ ꯍꯦꯛꯇ ꯂꯥꯛꯊꯔꯛꯏꯁꯤꯕꯣ? ꯑꯩꯅ ꯀꯔꯝ ꯀꯥꯟꯗ ꯅꯪꯕꯨ ꯎꯁꯤꯠꯇꯦ ꯍꯥꯏꯈ꯭ꯔꯒꯦ?" "ꯍꯥꯏꯔꯁꯨ, ꯇꯥ ꯈꯣꯏꯃꯨꯅ ꯇꯧꯊꯣꯔꯛꯂꯤꯕꯗꯨꯅꯗꯤ ꯑꯩꯕꯨ ꯎꯁꯤꯠꯇꯦ ꯍꯥꯏꯔꯤꯕ ꯅꯠꯇ꯭ꯔꯣ?" "ꯀꯩꯅꯣ ꯀꯨꯟꯗꯥꯂꯩ, ꯅꯪꯅ ꯉꯁꯤ ꯉꯥꯡꯂꯤ ꯃꯌꯥꯝꯗꯨꯕꯣ? ꯑꯩꯅ ꯅꯪꯉꯣꯟꯗ ꯀꯔꯝ ꯀꯥꯟꯗ ꯎꯁꯤꯠꯇꯕ ꯃꯤꯠꯌꯦꯡꯅꯒ ꯌꯦꯡꯈ꯭ꯔꯒꯦ? ꯅꯪꯅ ꯑꯗꯨꯛ ꯁꯥꯎꯔꯤꯕꯗꯨ ꯃꯔꯝꯕꯨ ꯆꯥꯔꯤꯕꯣ?" "ꯀꯩꯒꯤ ꯆꯥꯗꯅꯤ? ꯅꯪꯅ ꯍꯧꯖꯤꯛꯇ ꯆꯦꯞꯊ ꯆꯦꯞꯊ ꯑꯩꯉꯣꯟꯗ ꯌꯦꯡꯂꯛꯂꯤꯕꯗꯣ ꯎꯁꯤꯠꯇꯕꯒꯤ ꯅꯠꯇ꯭ꯔꯗꯤ ꯀꯩꯒꯤ ꯑꯣꯏꯅꯤ?" "ꯑꯗꯨꯗꯤ ꯑꯩꯅ, ꯅꯪ..." ꯋꯥꯗꯨ ꯃꯈꯥ ꯇꯥꯕ ꯉꯝꯂꯝꯗꯦ꯫ ꯈꯣꯏꯃꯨꯗꯨ ꯏꯛ ꯑꯥ ꯇꯧꯗꯨꯅ ꯉꯥꯏꯍꯥꯛ ꯂꯩꯔꯝꯃꯤ꯫ ꯃꯥꯒꯤ ꯃꯇꯧꯗꯨꯗ ꯀꯨꯟꯗꯥꯂꯩꯗꯤ ꯑꯃꯨꯛꯀ ꯍꯦꯟꯅ ꯁꯥꯎꯅ, ꯃꯇꯨꯡ ꯃꯅꯥꯎ ꯑꯗꯨꯝ ꯍꯦꯛ ꯇꯧꯔꯕ ꯑꯩꯅ ꯀꯩꯗꯧꯒꯦ ꯌꯦꯡꯉꯣ꯫ ꯅꯪ ꯈꯨꯜ ꯂꯩꯀꯥꯏ ꯇꯥꯛꯂꯒ ꯈꯨꯜꯒꯤ ꯂꯩꯀꯥꯏ ꯂꯥꯛꯄꯗꯅꯦ ꯇꯥꯛꯄ ꯉꯝꯗ꯭ꯔꯕ ꯑꯩ ꯀꯨꯟꯗꯥꯂꯩ ꯅꯠꯇ꯭ꯔꯦ ꯈꯪꯉꯨ꯫ ꯍꯥꯏꯅ ꯀꯨꯟꯗꯥꯂꯩꯗꯨ ꯈꯣꯏꯃꯨꯗ ꯉꯥꯡꯕ ꯌꯥꯕ ꯉꯥꯡꯂꯝꯂꯒ ꯃꯃꯥꯏ ꯐꯠ ꯂꯩꯗꯨꯅ ꯁꯥꯎꯅ ꯃꯌꯨꯝꯂꯣꯝꯗ ꯆꯠꯈꯤꯔꯝꯃꯤ꯫ ꯍꯥꯏꯔꯝ ꯇꯧꯔꯝꯂꯤꯕ ꯃꯌꯥꯝꯗꯨꯗ ꯈꯣꯏꯃꯨꯗꯤ ꯃꯀꯣꯛ ꯏꯉꯥꯎ ꯉꯥꯎ ꯃꯀꯣꯛ ꯈꯣꯠꯂꯒ, "ꯑꯩꯉꯣꯟꯗ ꯀꯔꯤꯅꯣ? ꯑꯩꯅ ꯃꯉꯣꯟꯗ ꯀꯔꯤ ꯇꯧꯔꯨꯗꯅ ꯃꯥꯅ ꯑꯁꯨꯛ ꯁꯥꯎꯔꯤꯕꯁꯤꯕꯣ? ꯅꯠꯇꯦ, ꯁꯤꯕꯨ ꯃꯀꯣꯛꯁꯤ ꯂꯩꯈꯠꯂꯖꯥꯠꯂꯣ? ꯑꯗꯨ ꯑꯣꯏꯔꯁꯨ ꯅꯨꯡꯁꯤꯗꯕꯗꯤ ꯉꯝꯗꯦ꯫ ꯃꯥꯅ ꯁꯥꯎꯔꯁꯨ ꯑꯩꯗꯤ ꯁꯥꯎꯕꯤꯗꯦ꯫ ꯍꯦꯟꯅ ꯑꯗꯨꯝ ꯅꯨꯡꯁꯤꯗ" ꯍꯥꯏꯅ ꯈꯣꯏꯃꯨꯗꯨꯗꯤ ꯃꯥꯅ ꯊꯣꯛꯄ ꯃꯣꯃꯣꯟ ꯃꯣꯃꯣꯟꯒ ꯅꯣꯛ ꯅꯣꯛꯇꯅ ꯃꯌꯨꯝꯗ ꯍꯟꯈꯤꯔꯝꯃꯤ꯫ ꯑꯁꯨꯝꯅ ꯈꯔ ꯂꯥꯎꯅ ꯈꯔ ꯈꯣꯡꯅ ꯇꯧꯗꯨꯅ ꯊꯥꯃꯨꯛꯇꯤ ꯍꯧꯖꯤꯟꯈꯤꯔꯝꯃꯤ꯫ ꯑꯁꯣꯝꯗ ꯂꯩꯕꯥꯛꯂꯩꯁꯨ ꯊꯥ 7 ꯈꯔ ꯍꯦꯟꯖꯤꯜꯂꯛꯄ, ꯅꯤꯄꯥꯜ ꯆꯪꯂꯛꯄ ꯑꯗꯨꯗꯒꯤꯗꯤ ꯃꯁꯥꯗꯨ ꯋꯥꯕꯒ ꯂꯨꯝꯕꯅꯒ ꯂꯨꯝꯕꯅꯦ, ꯊꯕꯛ ꯏꯪꯈꯥꯡ ꯑꯃꯠꯇ ꯅꯤꯡꯊꯤ ꯅꯨꯡꯉꯥꯏꯅ ꯇꯧꯕ ꯉꯝꯂꯝꯗꯦ꯫ ꯃꯄꯨꯔꯣꯏꯕ ꯒꯣꯄꯥꯜ ꯐꯪꯉꯤ ꯃꯥꯒꯤ ꯅꯨꯄꯤ ꯂꯥꯛꯅꯕꯗ ꯊꯕꯛ ꯏꯪꯈꯥꯡ ꯑꯃꯠꯇ ꯆꯠꯄ ꯉꯝꯗ꯭ꯔꯦ꯫ ꯃꯤꯔꯣꯜꯅꯒ ꯂꯩꯇꯕꯒ ꯌꯥꯝꯅ ꯋꯥꯕꯗꯨꯗ ꯊꯕꯛ ꯏꯪꯈꯥꯡ ꯁꯨꯔꯒ ꯁꯦꯜ ꯑꯃꯨꯛ ꯇꯥꯟꯗ꯭ꯔꯕꯗꯤ ꯌꯥꯝꯅ ꯋꯥꯕ ꯇꯥꯔꯦ ꯈꯟꯅ ꯒꯣꯄꯥꯜꯅ, "ꯅꯨꯄꯤ, ꯁꯨꯃꯥꯏꯅ ꯁꯨꯝ ꯇꯧꯔꯒ ꯂꯩꯔꯕꯗꯤ ꯍꯌꯦꯡ ꯑꯉꯥꯡ ꯄꯣꯛꯄꯒꯤ ꯁꯦꯜ ꯐꯥꯎꯕ ꯂꯩꯇꯕ ꯇꯥꯔꯦꯅꯦ꯫" "ꯈꯪꯗ꯭ꯔꯦ, ꯑꯩꯁꯨ ꯏꯁꯥꯁꯦ ꯈꯔ ꯌꯥꯡꯂꯤꯉꯩꯗꯗꯤ ꯊꯕꯛ ꯏꯪꯈꯥꯡ ꯄꯨꯝꯕ ꯃꯤ ꯌꯦꯠꯇ꯭ꯔꯕꯁꯨ ꯉꯝꯂꯝꯕꯅꯤ꯫ ꯑꯗꯨꯕꯨ ꯍꯟꯗꯛ ꯑꯁꯤꯗꯤ ꯏꯁꯥꯁꯦ ꯈꯪꯂꯨꯝ ꯂꯨꯝꯊꯔꯛꯂꯦ꯫" "ꯀꯥꯟꯅꯗꯦ, ꯅꯣꯏ ꯅꯅꯥꯎ ꯅꯨꯄꯤꯗꯣ ꯁꯤꯗ ꯃꯇꯝ ꯈꯔ ꯂꯩꯍꯜꯂꯁꯤ꯫ ꯑꯗꯨꯒ ꯑꯩꯅ ꯊꯕꯛ ꯏꯪꯈꯥꯡ ꯆꯠꯂꯒ ꯃꯥꯅ ꯅꯪꯒꯤ ꯃꯇꯦꯡ ꯄꯥꯡꯅꯕ꯫" "ꯑꯗꯨꯗ ꯃꯥꯅꯕꯨ ꯌꯥꯔꯛꯀꯗ꯭ꯔꯥ ꯈꯪꯗꯦꯅꯦ꯫" "ꯑꯗꯨꯒꯤꯗꯤ ꯏꯗꯣꯝꯆꯥ ꯍꯣꯏꯗ ꯑꯩꯅ ꯌꯥꯅꯕ ꯍꯥꯏꯅꯔꯒꯦ꯫ ꯃꯇꯥꯡ ꯑꯁꯨꯛ ꯆꯥꯗꯕꯁꯤꯗ ꯁꯤꯐꯥꯎ ꯃꯇꯦꯡ ꯄꯥꯡꯅꯤꯡꯗ꯭ꯔꯕꯗꯤ ꯃꯥꯁꯨ ꯊꯃꯣꯏ ꯄꯥꯟꯗ꯭ꯔꯕ ꯍꯥꯏꯗꯨꯅꯤꯗ꯫" "ꯍꯣꯏꯁꯦ, ꯑꯩꯗꯤ ꯏꯁꯥꯁꯦ ꯂꯦꯡꯕ ꯋꯥꯔꯦ꯫ ꯃꯈꯣꯏ ꯇꯥꯅ ꯑꯣꯏꯅ ꯆꯠꯂꯒ ꯍꯥꯏꯅꯔꯨꯔꯣ꯫" "ꯍꯣꯏ, ꯍꯣꯏ꯫" ꯍꯥꯏꯅ ꯒꯣꯄꯥꯜꯗꯨ ꯊꯕꯛ ꯈꯔ ꯀꯣꯝꯕ ꯅꯨꯃꯤꯠ ꯑꯃ ꯌꯦꯡꯂꯒ ꯀꯨꯟꯗꯥꯂꯩ ꯍꯣꯏꯗ ꯂꯥꯛꯂꯝꯃꯤ꯫ ꯒꯣꯄꯥꯜ ꯃꯌꯨꯝꯗꯒꯤꯗꯤ ꯊꯧꯅꯥ ꯐꯅ ꯋꯥ ꯍꯥꯏꯔꯨꯔꯅꯤ ꯍꯥꯏꯅ ꯂꯥꯛꯄꯅꯤ꯫ ꯑꯗꯨꯕꯨ ꯀꯣꯟꯊꯣꯡꯗ ꯌꯧꯁꯤꯜꯂꯛꯄꯗ ꯆꯞ ꯂꯦꯞꯂꯒ ꯃꯆꯤꯜꯗ ꯇꯞꯅ, "ꯃꯣꯏ ꯃꯅꯥꯎ ꯅꯨꯄꯤꯗꯨ ꯃꯤꯠꯌꯦꯡ ꯅꯥꯌꯦꯡ ꯑꯃꯗꯤ ꯏꯇꯧ ꯇꯧꯕꯅꯤꯅꯦ꯫ ꯍꯣꯏꯗ, ꯃꯇꯥꯡ ꯃꯇꯝꯅ ꯌꯥꯗꯕꯒꯤꯕꯨ ꯀꯣꯛ ꯍꯥꯏꯕ ꯍꯥꯏꯗꯨꯅꯤ꯫" ꯍꯥꯏꯅ ꯒꯣꯄꯥꯜꯗꯨ ꯁꯣꯔ ꯐꯨꯏꯅ ꯍꯣꯟꯗꯣꯛꯂꯒ ꯀꯣꯟꯊꯣꯡ ꯆꯩꯗꯨ ꯆꯤꯡꯊꯣꯛꯂꯒ ꯃꯅꯨꯡ ꯆꯪꯂꯛꯄꯗ ꯁꯥꯈꯤꯗꯨ ꯃꯥꯡꯒꯣꯜꯗ ꯐꯝꯂꯒ ꯂꯩꯔꯝꯕꯗꯨꯗ ꯒꯣꯄꯥꯜ ꯆꯪꯂꯛꯄꯗꯨ ꯎꯔꯗꯨꯅ ꯅꯣꯛꯃꯤ ꯅꯣꯛꯃꯤ ꯇꯧꯅ, "ꯑꯦ, ꯏꯕꯨꯡꯉꯣ ꯒꯣꯄꯥꯜ, ꯅꯪ ꯂꯥꯛꯂꯦ?" "ꯑꯧ, ꯍꯣꯏ ꯏꯟꯗꯣꯝꯆꯥ꯫" "ꯂꯥꯎ, ꯂꯥꯎ, ꯂꯥꯎ, ꯀꯥꯈꯠꯂꯛꯑꯣ꯫ "ꯍꯩ, ꯕꯦꯝꯃ, ꯅꯇꯩ ꯂꯥꯛꯏꯅꯦ, ꯐꯤꯗꯥ ꯑꯝꯇ ꯄꯨꯊꯣꯔꯛꯎꯅꯦ!" ꯁꯣꯝꯗꯅ ꯏꯃꯨꯡꯗ ꯇꯔꯪ ꯑꯃꯗ ꯇꯥꯎꯔꯝꯕ ꯅꯨꯄꯤꯗꯨ ꯃꯇꯩ ꯂꯥꯛꯂꯦ ꯇꯥꯕꯗ ꯍꯔꯥꯎꯅ, "ꯍꯣꯏ, ꯏꯃꯥ!" "ꯌꯥꯔꯅꯤ, ꯏꯗꯣꯝꯆꯥ, ꯑꯁꯤꯗ ꯗꯥꯔꯤ ꯃꯄꯥꯜꯁꯤꯗ ꯁꯨꯝ ꯐꯝꯂꯕꯁꯨ ꯌꯥꯏꯗ꯫" "ꯍꯩ, ꯌꯥꯗꯦ, ꯌꯥꯗꯦ, ꯅꯅꯥꯎ ꯅꯨꯄꯤꯅ ꯐꯤꯗꯥ ꯄꯨꯊꯣꯔꯛꯂꯅꯤ, ꯑꯗꯨꯗ ꯐꯝꯃꯣ꯫ ꯏꯇꯩ, ꯁꯤꯗ ꯐꯝꯃꯣ꯫" "ꯍꯣꯏ, ꯍꯣꯏ꯫" ꯍꯥꯏꯅ ꯒꯣꯄꯥꯜꯗꯨ ꯀꯨꯟꯗꯥꯂꯩꯅ ꯄꯤꯔꯛꯂꯤꯕ ꯃꯣꯔꯥꯗꯨ ꯂꯧꯔꯒ ꯐꯝꯂꯝꯃꯤ꯫ ꯁꯥꯈꯤꯅ ꯋꯥ ꯍꯧꯗꯣꯔꯛꯂꯝꯃꯤ꯫ "ꯏꯕꯨꯡꯉꯣ ꯂꯥꯛꯂꯤꯕꯕꯨ ꯀꯔꯤ?" "ꯏꯟꯗꯣꯟ, ꯅꯆꯥꯅꯨꯄꯤꯗꯣ ꯃꯁꯥꯗꯣ ꯊꯥ ꯌꯥꯝꯁꯤꯜꯂꯛꯄꯒꯤ ꯊꯕꯛ ꯏꯪꯈꯥꯡ ꯑꯝꯇ ꯉꯝꯗ꯭ꯔꯦ꯫ ꯑꯩꯁꯨ ꯑꯗꯨꯝ ꯇꯧꯔꯒ ꯂꯩꯕꯗꯣ ꯆꯔꯥ ꯑꯃꯨꯛ ꯂꯦꯞꯄ ꯇꯥꯔꯦ ꯈꯟꯗꯅ ꯑꯩꯈꯣꯏ ꯀꯨꯟꯗꯥꯂꯩꯁꯦ ꯃꯇꯝ ꯈꯔ ꯃꯁꯤꯒꯤ ꯊꯕꯛ ꯏꯪꯈꯥꯡ ꯃꯇꯦꯡ ꯄꯥꯡꯅꯕ ꯍꯥꯏꯗꯨꯅ꯫" ꯋꯥꯗꯨ ꯇꯥꯕꯗ ꯁꯥꯈꯤꯗꯤ ꯌꯥꯅꯤꯡꯗꯅ ꯈꯨꯝꯒꯦ ꯇꯧꯕꯒ ꯃꯃꯥꯅ ꯈꯨꯝꯕ ꯅꯪꯗ ꯀꯨꯟꯗꯥꯂꯩꯅ ꯑꯄꯥꯠꯄꯗ ꯍꯌꯦꯡ ꯇꯣꯡꯕꯒꯨꯝ ꯍꯔꯥꯎꯅ, "ꯍꯣꯏ ꯏꯇꯩ, ꯑꯩ ꯁꯣꯏꯗꯅ ꯂꯩꯒꯦ꯫ ꯀꯩꯗꯧꯉꯩ ꯂꯥꯛꯎꯒꯦ?" ꯃꯆꯥꯅꯨꯄꯤꯒꯤ ꯃꯇꯧꯗꯨꯗ ꯃꯃꯥ ꯏꯕꯦꯝꯃꯗꯨꯗꯤ ꯁꯥꯎꯔꯨꯕꯁꯨ ꯉꯝꯗ ꯃꯃꯤꯠꯇꯨ ꯍꯥꯏꯐꯦꯠ ꯄꯩꯔꯞ ꯌꯦꯡꯂꯒ ꯃꯆꯤꯟꯗ ꯇꯞꯅ, "ꯁꯤ ꯃꯤ ꯂꯩꯕꯒꯤ ꯇꯧꯕ ꯅꯠꯇ꯭ꯔꯗꯤ ꯁꯣꯏꯗꯅ ꯍꯨꯝꯖꯤꯟꯕ ꯁꯣꯏꯔꯣꯏ꯫" ꯒꯣꯄꯥꯜ ꯃꯟꯗꯣꯟꯅ ꯃꯆꯤꯟꯗ ꯂꯦꯡꯂꯒ ꯀꯔꯤ ꯍꯥꯏꯅꯣ ꯇꯥꯗꯕꯗꯨꯗ ꯈꯪꯅꯤꯡꯅ, "ꯀꯩ ꯍꯥꯏꯕꯅꯣ ꯏꯟꯗꯣꯟ?" "ꯏꯕꯨꯡꯉꯣ, ꯅꯨꯃꯤꯠ ꯑꯐꯕ ꯌꯦꯡꯂꯒ ꯀꯣꯛ ꯍꯦꯛ ꯅꯟꯗꯣꯟ ꯊꯤꯜꯂꯛꯑꯒꯦ꯫" "ꯍꯣꯏ, ꯐꯔꯦ ꯏꯟꯗꯣꯟ, ꯑꯗꯨꯗꯤ ꯑꯩꯁꯨ ꯑꯃꯨꯛ ꯌꯧꯅꯕ ꯇꯧꯔꯒꯦ꯫" "ꯍꯣꯏ, ꯍꯣꯏ꯫" "ꯌꯥꯅꯤ ꯏꯇꯩ, ꯑꯩ ꯊꯤꯟꯗꯣꯛꯀꯦ꯫" "ꯌꯥꯔꯦ, ꯌꯥꯔꯦ, ꯑꯩ ꯑꯗꯨꯝ ꯊꯣꯛꯈ꯭ꯔꯒꯦꯗ꯫" "ꯑꯩ ꯊꯤꯟꯗꯣꯛꯀꯦꯗ ꯏꯇꯩ꯫" "ꯌꯥꯔꯦ ꯏꯕꯦꯝꯃ, ꯃꯤ ꯅꯇꯩꯁꯤꯅ ꯌꯥꯔꯅꯤ ꯍꯥꯏꯔꯤꯁꯦ ꯇꯥꯗ꯭ꯔꯣ?" ꯍꯥꯏꯅ ꯃꯃꯥ ꯏꯕꯦꯝꯃꯅ ꯈꯪꯂꯥꯎ ꯂꯥꯎꯔꯛꯄꯗꯨꯗ ꯀꯨꯟꯗꯥꯂꯩꯗꯨ ꯏꯉꯛ ꯉꯛꯅ ꯃꯃꯥꯗ ꯈꯪꯌꯦꯡ ꯌꯦꯡꯂꯛꯂꯝꯃꯤ꯫ ꯃꯃꯥ ꯃꯆꯥꯒꯤ ꯃꯇꯧꯗꯨꯗ ꯒꯣꯄꯥꯜ ꯀꯨꯏꯅ ꯂꯩꯊꯕ ꯇꯧꯗꯦ, ꯄ꯭ꯔꯞ ꯄ꯭ꯔꯞ ꯊꯣꯛꯈꯤꯔꯝꯃꯤ꯫ ꯀꯨꯟꯗꯥꯂꯩ ꯒꯣꯄꯥꯜꯅ ꯄ꯭ꯔꯞ ꯄ꯭ꯔꯞ ꯊꯣꯛꯈꯤꯕꯗꯨꯗ ꯀꯧꯔꯨꯕꯁꯨ ꯉꯝꯗ ꯃꯃꯥꯗ ꯍꯥꯏꯐꯦꯠ ꯄꯩꯅ ꯌꯦꯡꯂꯛꯂꯝꯃꯤ꯫ ꯍꯥꯏꯅ ꯐꯦꯠ ꯍꯥꯏꯗꯣꯛꯂꯒ ꯏꯃꯨꯡꯗ ꯆꯪꯈꯤꯔꯝꯃꯤ꯫ ꯃꯆꯥꯅꯨꯄꯤꯒꯤ ꯃꯇꯧꯗꯨꯗ ꯁꯥꯈꯤ ꯃꯥꯁꯨ ꯄꯩꯊꯣꯛꯂꯒ ꯁꯥꯎꯔꯤ ꯁꯥꯎꯔꯤ꯫ "ꯃꯥꯅ ꯈꯜꯂꯤꯕ, ꯍꯣꯜꯂꯤꯕ ꯁꯣꯔꯗꯨ ꯑꯩꯅ ꯀꯔꯤꯝꯇ ꯈꯪꯂꯣꯏ ꯈꯜꯂꯤꯕ ꯃꯥꯜꯂꯤꯅꯦ꯫ ꯃꯁꯤꯒꯤ ꯅꯨꯄꯥꯁꯤꯗꯕꯨ ꯌꯦꯡꯍꯩꯗꯕ ꯃꯤꯠꯌꯦꯡ꯫ ꯃꯁꯤ ꯑꯩꯅꯗꯤ ꯊꯦꯝ ꯅꯧꯗꯨꯅ ꯂꯣꯏꯅꯒꯦ ꯈꯟꯕꯅꯤ꯫ ꯅꯣꯡꯃ ꯅꯣꯡꯃꯒꯤ ꯐꯠꯇꯕ ꯋꯥꯈꯜꯗ ꯁꯨꯝ ꯂꯨꯞꯄ ꯍꯦꯟꯖꯤꯜꯂꯛꯏꯌꯦ ꯃꯁꯤ꯫" ꯍꯥꯏꯅ ꯁꯥꯈꯤꯁꯨ ꯉꯥꯡ ꯉꯥꯡꯗꯅ ꯃꯆꯥꯅꯨꯄꯤꯒꯤ ꯃꯇꯨꯡꯗ ꯏꯟꯅꯗꯨꯅ ꯃꯆꯥꯅꯨꯄꯤꯒꯤ ꯀꯥꯗ ꯆꯪꯂꯛꯂꯝꯃꯤ꯫ ꯑꯗꯨꯒ ꯐꯃꯨꯡꯗ ꯐꯝꯊꯗꯨꯅ ꯃꯣꯟꯗ꯭ꯔꯪ ꯁꯥꯟꯅꯒꯦ ꯇꯧꯕꯗ ꯉꯥꯏꯔꯤꯕ ꯃꯆꯥꯅꯨꯄꯤ ꯑꯗꯨꯒꯤ ꯃꯃꯥꯏꯗꯨꯗ ꯈꯨꯄꯥꯛꯅ ꯐꯥꯛ ꯂꯥꯎꯅ ꯊꯥꯖꯤꯜꯂꯝꯃꯤ꯫ ꯀꯨꯟꯗꯥꯂꯩꯗꯤ ꯏꯉꯛ ꯉꯛꯅ ꯆꯩꯅꯥꯗꯨꯒ ꯀꯩꯒ ꯃꯃꯥꯏꯗ ꯄꯥꯏꯁꯤꯜꯂꯒ ꯈꯣꯟꯖꯦꯜ ꯀꯜꯂꯞꯅ, "ꯀꯩꯅꯣ, ꯏꯃꯥꯕꯨ ꯉꯥꯎꯔꯕꯣ? ꯉꯥꯎꯔꯤꯁꯦ ꯑꯩ ꯅꯠꯇꯦ, ꯅꯪꯅꯦ꯫ ꯃꯤꯒꯤ ꯃꯥꯏꯁꯤꯗ ꯈꯨꯄꯥꯛꯅ ꯊꯥꯖꯤꯜꯂꯒ ꯉꯥꯎꯔꯤꯁꯦ ꯑꯩꯅꯦꯌꯦ꯫ ꯇꯥꯕ ꯌꯥꯔꯤꯕ ꯋꯥꯔ ꯈꯪꯗꯦꯅꯦ꯫ ꯅꯪꯅ ꯍꯧꯖꯤꯛꯇ ꯅꯇꯩꯗꯨꯗ ꯌꯦꯡꯂꯤꯕ ꯃꯤꯠꯌꯦꯡꯗꯨ ꯀꯔꯤ ꯃꯤꯠꯌꯦꯡꯅꯣ? ꯍꯥ? ꯅꯪꯅ ꯈꯜꯂꯤꯕꯗꯨ ꯑꯩꯅ ꯈꯪꯂꯝꯂꯣꯏꯌꯦꯗꯅ ꯈꯜꯂꯤꯕ꯭ꯔꯥ ꯍꯥꯏꯕ? ꯍꯥ? ꯆꯨꯝꯅ ꯌꯦꯡꯕꯗꯨꯗ ꯏꯃꯥꯒꯤ ꯃꯤꯠꯇ ꯈꯣꯏꯅ ꯎꯔꯨꯔꯕꯣ? ꯑꯩꯅ ꯎꯕꯒꯤ ꯋꯥ ꯅꯠꯇꯦ, ꯅꯪꯅ ꯈꯣꯏꯅ ꯌꯦꯡꯂꯤꯕ ꯃꯤꯠꯌꯦꯡꯗꯣ ꯍꯥꯏꯕꯅꯤ꯫ ꯑꯩꯅ ꯀꯔꯤ ꯑꯁꯣꯏꯕ ꯇꯧꯈ꯭ꯔꯒꯦ? ꯃꯔꯝ ꯆꯥꯗꯅ ꯏꯃꯥꯅ ꯑꯩꯉꯣꯟꯗ ꯑꯣꯟꯁꯤꯜꯂꯒ ꯈꯠꯅꯕ ꯍꯧꯔꯤꯁꯤꯕꯣ? ꯍꯩ, ꯅꯪꯉꯣꯟꯗ ꯍꯦꯛꯇ ꯈꯠꯅꯕ ꯍꯧꯕꯒꯤ ꯋꯥ ꯅꯠꯇꯦꯅꯦ꯫ ꯅꯪꯅ ꯅꯇꯩꯗꯨꯗ ꯌꯦꯡꯂꯤꯕ ꯃꯤꯠꯌꯦꯡꯗꯣ ꯌꯦꯡꯍꯩꯗꯦ ꯍꯥꯏꯕꯅꯤ꯫ ꯀꯔꯝꯕ ꯃꯑꯣꯡꯗ ꯏꯇꯩꯗ ꯀꯔꯤ ꯃꯤꯠꯌꯦꯡ ꯌꯦꯡꯒꯦꯗꯤ ꯏꯃꯥꯅ ꯀꯃꯥꯏꯅ ꯈꯪꯉꯤꯕ? ꯑꯩꯅ ꯈꯟꯕ ꯋꯥꯈꯜꯕꯨ ꯏꯃꯥꯅ ꯀꯔꯝꯍꯥꯏꯅ ꯈꯪꯉꯤꯅꯣꯕ?" ꯍꯥꯏꯅ ꯃꯃꯥ ꯃꯆꯥꯗꯨ ꯀꯟꯅ ꯍꯦꯛꯇ ꯌꯦꯠꯅꯔꯛꯂꯝꯃꯤ꯫ ꯃꯇꯥꯡꯗꯨ ꯆꯥꯅ ꯊꯕꯛ ꯆꯠꯊꯣꯛꯂꯨꯕ ꯃꯅꯤꯆꯧꯕꯁꯨ ꯃꯇꯨꯒ ꯃꯆꯥꯒ ꯂꯥꯎꯅꯕꯗꯨ ꯇꯥꯔꯗꯨꯅ ꯃꯄꯥꯜꯗꯒꯤꯗꯨꯃꯛ ꯈꯣꯟꯖꯦꯜ ꯀꯜꯂꯞꯅ, "ꯍꯩ, ꯃꯃꯥ, ꯀꯩꯗꯧꯅꯕ ꯌꯥꯎꯔꯒꯦ? ꯅꯈꯣꯏ ꯅꯃꯥ ꯅꯆꯥꯅ ꯂꯥꯎꯅꯔꯤꯕꯕꯨ?" ꯀꯨꯟꯗꯥꯂꯩ ꯃꯄꯥꯒꯤ ꯃꯈꯣꯜ ꯍꯦꯛ ꯇꯥꯕꯒ ꯐꯝꯂꯝꯕꯗꯒꯤ ꯐꯨꯛ ꯍꯧꯒꯠꯂꯒ ꯃꯄꯥꯒꯤ ꯃꯅꯥꯛꯇ ꯆꯦꯟꯊꯣꯔꯛꯇꯨꯅ, "ꯕꯥꯕꯥ, ꯏꯃꯥꯁꯤ ꯉꯥꯎꯔꯕ ꯃꯥꯜꯂꯦ꯫ ꯑꯩꯒꯤ ꯃꯥꯏꯗꯁꯨ ꯈꯨꯄꯥꯛꯅ ꯊꯥꯏ, ꯑꯗꯨꯒ ꯃꯔꯤ ꯃꯈꯣꯡ ꯁꯝꯅꯗꯕ ꯋꯥꯁꯨ ꯌꯥꯝ ꯉꯥꯡꯉꯤ꯫" "ꯍꯩ, ꯃꯃꯥ, ꯀꯩꯅꯣꯅꯦ ꯅꯆꯥꯅꯨꯄꯤꯅ ꯇꯝꯂꯤꯕ ꯃꯌꯥꯝꯁꯦ?" "ꯅꯆꯥꯅꯨꯄꯤꯁꯦ ꯃꯈꯣꯏ ꯃꯄꯥꯅ ꯅꯥꯎ ꯌꯥꯝ ꯆꯥꯎꯍꯟꯗꯅ ꯇꯥꯏꯕꯪ ꯃꯤꯔꯣꯜ ꯂꯣꯜꯂꯛꯇ꯭ꯔꯦ, ꯑꯗꯨꯒꯤ ꯋꯥꯔꯛꯂꯝꯂꯤꯕꯅꯤ꯫" "ꯏꯆꯥ ꯇꯣꯝꯕꯤ, ꯀꯩꯅꯣꯅꯦ ꯅꯃꯥꯅ ꯍꯥꯏꯔꯤꯕꯁꯤꯕꯣ? ꯅꯠꯇꯦ, ꯅꯪꯕꯨ ꯅꯃꯥꯅ ꯌꯥꯅꯤꯡꯗꯕ ꯀꯔꯤ ꯇꯧꯔꯨꯔꯒꯦꯅꯦ?" "ꯈꯪꯗꯦ, ꯑꯩ ꯀꯩꯝꯇ ꯇꯧꯕ ꯅꯠꯇꯦ, ꯃꯥꯅ ꯃꯆꯤꯟ ꯀꯥꯡꯂꯛꯄꯒꯤꯅꯤ꯫ ꯅꯪꯅꯦ, ꯅꯄꯥꯒꯤ ꯃꯃꯥꯡꯁꯤꯗ ꯋꯥ ꯌꯥꯝ ꯍꯥꯏꯅꯤꯡꯗ ꯇꯧꯕꯅꯤ꯫ ꯃꯤꯠ ꯅꯥꯗꯧꯕ ꯌꯥꯝꯅ ꯇꯧꯅꯨ ꯍꯥꯏꯔꯤꯕꯁꯤꯅꯤ ꯀꯣ, ꯃꯤꯅ ꯃꯤꯠ ꯅꯥꯗꯧꯕ ꯊꯕꯛ ꯌꯥꯝ ꯇꯧꯅꯨ꯫" "ꯀꯔꯤ ꯇꯧꯕ ꯌꯥꯎꯔꯒꯦ ꯃꯃꯥ, ꯅꯪꯅ ꯅꯆꯥꯗ ꯍꯥꯏꯔꯤꯕ ꯃꯌꯥꯝꯁꯤꯕꯣ?" "ꯍꯣꯅꯦ, ꯑꯩꯈꯣꯏ ꯏꯇꯩꯗꯣ ꯂꯥꯛꯑꯝꯃꯤ, ꯑꯗꯨꯒ ꯃꯣꯏꯗ ꯃꯇꯝ ꯈꯔ ꯑꯩꯕꯨ ꯂꯩꯁꯤ ꯍꯥꯏꯔꯝꯕ, ꯑꯗꯨꯒꯤꯅꯤ꯫" "ꯅꯇꯩ ꯍꯥꯏꯗꯤ ꯀꯅꯥ? ꯂꯩꯕ ꯍꯥꯏꯗꯨꯅ?" "ꯑꯩꯈꯣꯏ ꯄꯥꯕꯁꯤꯗꯤ, ꯍꯣꯅꯦ, ꯏꯇꯩ ꯍꯥꯏꯗꯤ ꯏꯆꯦ ꯂꯩꯕꯥꯛꯂꯩꯒꯤ ꯅꯨꯄꯥꯗꯣ, ꯏꯆꯦꯗꯣ ꯊꯥ ꯌꯥꯝꯁꯤꯜꯂꯛꯄꯒꯤ ꯊꯕꯛ ꯑꯃꯠꯇ ꯉꯝꯗ꯭ꯔꯦ꯫ ꯊꯕꯛ ꯏꯪꯈꯥꯡ ꯃꯇꯦꯡ ꯈꯔ ꯄꯥꯡꯅꯕ ꯃꯣꯏꯗ ꯂꯩꯁꯦꯅ ꯍꯥꯏꯔꯝꯕꯅꯤ꯫ ꯑꯗꯨꯒꯤꯅꯤ ꯏꯃꯥꯅ ꯉꯁꯥꯏꯗꯒꯤ ꯏꯔꯥꯡ ꯁꯥꯒꯠꯂꯤꯁꯦ꯫" ꯃꯅꯤꯆꯧꯕꯗꯤ ꯃꯆꯥꯅꯨꯄꯤꯅ ꯀꯔꯤ ꯈꯜꯂꯤꯕ ꯍꯥꯏꯕ ꯈꯪꯖꯗꯕꯅꯤꯅ ꯏꯆꯝ ꯆꯝꯅ ꯑꯗꯨꯃꯛ ꯈꯨꯝꯗꯣꯔꯛꯂꯝꯃꯤ꯫ "ꯏꯆꯦ, ꯑꯗꯨꯒꯤꯕꯨ ꯅꯆꯦꯅ ꯃꯃꯤꯠ ꯃꯃꯥꯏ ꯄꯥꯡꯗ꯭ꯔꯤꯕꯗꯨ ꯐꯥꯎꯕꯗꯤ ꯀꯣꯛ ꯍꯦꯛ ꯂꯩꯊꯣꯛꯂꯨꯔꯣ꯫" "ꯀꯩꯅꯣ ꯃꯈꯣꯏ ꯃꯄꯥꯅ ꯍꯥꯏꯔꯤꯕꯗꯨꯕꯣ? ꯏꯆꯥꯅꯨꯄꯤꯁꯤ ꯂꯩꯁꯥꯕꯤꯅꯤ ꯁꯤ ꯀꯥꯎꯔꯕꯣ?" "ꯍꯩ, ꯃꯆꯦꯒꯤꯗ ꯂꯩꯕꯕꯨ ꯀꯩꯗꯧꯏ ꯍꯥꯏꯗꯅ? ꯏꯄꯥꯅ ꯌꯥꯏ, ꯅꯆꯦꯍꯣꯏꯒꯤꯗꯤ ꯃꯤꯔꯣꯜꯅꯒ ꯂꯩꯇ꯭ꯔꯦ꯫ ꯏꯆꯥꯅ ꯃꯇꯦꯡ ꯄꯥꯡꯗ꯭ꯔꯕꯗꯤ ꯀꯅꯥꯅ ꯄꯥꯡꯅꯤ? ꯏꯄꯥꯅ ꯌꯥꯏ, ꯃꯇꯝ ꯈꯔ ꯂꯩꯔꯨꯆꯣ꯫" ꯍꯥꯏꯅ ꯃꯅꯤꯆꯧꯕꯗꯨ ꯉꯥꯡ ꯉꯥꯡꯗꯅ ꯏꯃꯨꯡꯗ ꯆꯪꯈꯤꯔꯝꯃꯤ꯫ ꯀꯨꯟꯗꯥꯂꯩꯗꯤ ꯃꯄꯥꯅ ꯍꯔꯥꯎ ꯍꯔꯥꯎ ꯌꯥꯊꯣꯔꯛꯄꯗꯨꯗ ꯏꯈꯠ ꯈꯠꯆꯤꯟꯅꯔꯒ ꯃꯃꯥꯗ ꯑꯣꯟꯁꯤꯜꯂꯒ, "ꯇꯨ, ꯄꯥꯕꯅꯁꯨ ꯌꯥꯔꯦ꯫" ꯍꯥꯏꯔꯒ ꯐꯦꯠ ꯍꯥꯏꯗꯣꯛꯂꯒ ꯏꯃꯨꯡꯗ ꯆꯪꯈꯤꯔꯝꯃꯤ꯫ ꯁꯥꯈꯤ ꯇꯧꯔꯤꯕ ꯃꯇꯧꯗꯨꯗ ꯃꯇꯣꯝꯇ ꯄ꯭ꯔꯣꯛ ꯄ꯭ꯔꯣꯛ ꯍꯦꯛ ꯆꯥꯛꯅ, "ꯅꯨꯡꯉꯥꯏꯅꯤꯕ, ꯍꯌꯦꯡ ꯐꯠꯇ ꯅꯨꯡꯗ ꯊꯣꯛꯂꯛꯂꯕꯗꯤ ꯃꯅꯤꯡ ꯊꯥꯔꯤꯕ ꯃꯄꯥ ꯅꯪꯁꯨ ꯆꯦꯟꯅꯅꯤ ꯁꯤ ꯈꯟꯗꯦꯕ꯫ ꯅꯨꯡꯉꯥꯏꯗꯧꯔꯤꯗ ꯀꯨꯝꯍꯩꯁꯦ, ꯅꯨꯡꯉꯥꯏꯗꯧꯔꯤꯀꯣ꯫" ꯍꯥꯏꯅ ꯃꯥꯅ ꯊꯣꯛꯄ ꯑꯃ ꯃꯇꯣꯝꯇ ꯄ꯭ꯔꯣꯛ ꯄ꯭ꯔꯣꯛ ꯆꯥꯛꯇꯨꯅ ꯉꯥꯡꯍꯧꯔꯝꯃꯤ꯫ ꯑꯗꯨꯝꯅ ꯅꯨꯃꯤꯠ ꯅꯤꯅꯤ ꯍꯨꯝꯅꯤ ꯍꯧꯈ꯭ꯔꯕꯗ ꯀꯨꯟꯗꯥꯂꯩꯗꯨ ꯃꯄꯥꯕꯨꯡꯅ ꯇꯧꯔꯒ ꯃꯆꯦꯍꯣꯏꯗ ꯊꯤꯟꯅꯕꯅꯤ ꯍꯥꯏꯅ ꯀꯟꯅ ꯂꯣꯏꯁꯤꯜꯂꯤ꯫ ꯁꯥꯈꯤꯗꯤ ꯃꯆꯥꯅꯨꯄꯤꯗꯨ ꯆꯠꯍꯟꯅꯤꯡꯗꯕꯅ ꯃꯄꯨꯔꯣꯏꯕꯗ ꯌꯥꯔꯕꯗꯤ ꯆꯠꯇꯅꯕ ꯍꯥꯏꯅ ꯀꯟꯅ ꯇꯛꯂꯤ꯫ "ꯃꯈꯣꯏ ꯃꯄꯥ, ꯅꯆꯥꯅꯨꯄꯤꯁꯦ ꯀꯔꯤꯝꯇꯁꯨ ꯍꯩꯕ ꯅꯠꯇꯦ꯫ ꯃꯥꯅ ꯃꯤꯒꯤꯗꯨ ꯂꯩꯔꯨꯔꯒ ꯃꯆꯦꯗꯨ ꯍꯦꯟꯅ ꯋꯥꯅꯅꯕꯅꯤ꯫ ꯃꯣꯏꯅ ꯃꯤ ꯗꯔꯀꯥꯔ ꯑꯣꯏ ꯍꯥꯏꯔꯁꯨ ꯑꯉꯥꯡ ꯃꯀꯣꯛ ꯊꯤꯔꯒ ꯊꯥꯈꯤꯁꯤ ꯀꯩꯗꯧꯒꯦ?" "ꯍꯩ, ꯃꯃꯥ, ꯅꯆꯥꯅꯨꯄꯤꯁꯤ ꯂꯩꯅ ꯂꯩꯅ ꯃꯤ ꯊꯥꯕ ꯍꯥꯏꯗꯣ ꯐꯖꯕ ꯅꯠꯇꯦ꯫ ꯃꯆꯦꯍꯣꯏꯅꯁꯨ ꯋꯥꯈꯜ ꯑꯃ ꯈꯟꯈꯤꯅꯤ ꯀꯩꯗꯧꯒꯦ? ꯀꯅꯥꯅ ꯈꯪꯕ, ꯑꯥꯗ ꯂꯩꯔꯀꯥꯟꯗ ꯊꯕꯛ ꯏꯪꯈꯥꯡ ꯄꯨꯝꯕ ꯍꯩꯔꯛꯄꯁꯨ꯫ ꯏꯆꯥꯇꯣꯝꯕꯤ, ꯅꯪꯕꯨ ꯂꯣꯏꯔꯕ꯭ꯔꯣ?" "ꯑꯧ, ꯂꯣꯏꯔꯦ ꯄꯥꯕ꯫ ꯁꯦ, ꯃꯅꯝ ꯅꯝꯂꯨꯁꯦ꯫ ꯑꯩꯅ ꯍꯥꯏꯁꯦ꯫" "ꯌꯥꯔꯦ, ꯌꯥꯔꯦ꯫ ꯅꯆꯥꯅꯨꯄꯤꯒꯤ ꯃꯈꯨꯠꯇꯣ ꯃꯅꯝ ꯅꯝꯕꯤꯔꯣ꯫ ꯊꯦꯡꯈꯤꯅꯕꯅꯤ꯫" "ꯀꯔꯥꯏ?" ꯍꯥꯏꯅ ꯎꯄꯥꯏ ꯂꯩꯇ ꯁꯥꯈꯤꯗꯨ ꯃꯆꯥꯅꯨꯄꯤꯒꯤ ꯃꯈꯨꯠꯇꯨ ꯃꯅꯝ ꯅꯝꯕꯤꯔꯝꯃꯤ꯫ ꯀꯨꯟꯗꯥꯂꯩꯗꯨ ꯃꯁꯥꯗꯨ ꯆꯠꯅꯤꯡꯃꯟꯕꯅ, "ꯕꯥꯕꯥ, ꯊꯦꯡꯈꯤꯅꯅꯕꯅꯤ, ꯆꯠꯅꯕ ꯇꯧꯔꯁꯤ꯫" "ꯍꯣꯏ, ꯍꯣꯏ, ꯂꯥꯛꯑꯣ, ꯂꯥꯛꯑꯣ꯫" ꯍꯥꯏꯅ ꯃꯄꯥ ꯃꯆꯥꯗꯨ ꯑꯗꯨꯃꯛ ꯍꯔꯥꯎ ꯍꯔꯥꯎ ꯃꯥꯒꯤ ꯃꯥꯒꯤ ꯑꯣꯏꯕ ꯋꯥꯈꯜꯗ ꯅꯨꯡꯉꯥꯏꯅ ꯆꯠꯈꯤꯔꯝꯃꯤ꯫ ꯑꯗꯨꯕꯨ ꯁꯥꯈꯤꯗꯤ ꯃꯄꯨꯔꯣꯏꯕꯒ ꯃꯆꯥꯒꯅ ꯆꯠꯈ꯭ꯔꯤꯕꯗꯨ ꯌꯦꯡꯂꯒ ꯅꯨꯡꯁꯥ ꯊꯤꯅ, "ꯍꯥ, ꯍꯩ, ꯑꯁꯤꯅ ꯑꯃꯨꯛ ꯀꯔꯝ ꯊꯣꯛꯂꯒꯕ? ꯍꯦ ꯅꯣꯡꯗꯝꯕ, ꯐꯠꯇ ꯅꯨꯡꯗꯗꯗꯤ ꯊꯣꯛꯍꯟꯕꯤꯒꯅꯨꯀꯣ" ꯍꯥꯏꯅ ꯎꯄꯥꯏ ꯂꯩꯇ ꯇꯥꯏꯕꯪ ꯁꯦꯝꯕ ꯃꯄꯨꯗ ꯅꯤꯖꯗꯨꯅ ꯂꯩꯍꯧꯔꯝꯃꯤ꯫ ꯑꯁꯣꯝꯗꯅ ꯂꯩꯕꯥꯛꯂꯩꯗꯨ ꯃꯄꯨꯔꯣꯏꯕ ꯃꯇꯣꯝꯇꯅ ꯂꯣꯏꯅ ꯍꯣꯠꯅꯕꯗꯨ ꯌꯦꯡꯕ ꯉꯝꯗ, ꯃꯁꯥꯗꯣ ꯉꯝꯗ ꯉꯝꯗ ꯆꯥꯛꯈꯨꯝꯗ ꯆꯪꯗꯨꯅ ꯆꯥꯛ ꯊꯥꯒꯠꯅꯕ ꯇꯧꯔꯤꯕꯗꯨꯗ ꯃꯄꯨꯔꯣꯏꯕꯅ ꯍꯦꯛ ꯆꯪꯂꯛꯄꯒ ꯃꯄꯥ ꯆꯥꯅꯔꯝꯃꯤ꯫ ꯃꯇꯨꯅ ꯆꯥꯛ ꯊꯥꯒꯠꯀꯦ ꯇꯧꯔꯤꯕꯗꯨ ꯎꯕꯗ ꯒꯣꯄꯥꯜꯅ ꯇꯍꯥ ꯇꯍꯥ, "ꯏꯆꯦ, ꯑꯩꯅ ꯇꯧꯒꯦ ꯍꯥꯏꯔꯤꯕꯗꯨꯗ ꯑꯃꯨꯛ ꯆꯪꯁꯤꯜꯂꯒ ꯇꯧꯔꯝꯃꯦ꯫" "ꯃꯈꯣꯏ ꯇꯥꯗꯅ ꯑꯗꯨꯝ ꯅꯇꯣꯝꯇ ꯇꯧꯕꯗꯣ ꯑꯩꯁꯨ ꯌꯦꯡꯕ ꯅꯨꯡꯉꯥꯏꯇꯤꯌꯦ꯫ ꯏꯁꯥ ꯈꯔ ꯅꯨꯡꯉꯥꯏꯕꯁꯤꯗ ꯑꯩꯁꯨ ꯑꯉꯝꯕ ꯇꯧꯁꯤꯔꯥ ꯍꯥꯏꯅ ꯇꯧꯕꯅꯤ꯫" "ꯌꯥꯔꯦ, ꯌꯥꯔꯦ, ꯁꯤꯗ ꯐꯝꯃꯨ ꯂꯥꯛꯑꯣ, ꯑꯩ ꯑꯗꯨꯝ ꯇꯧꯔꯒꯦ꯫ ꯅꯣꯏꯒꯤ ꯏꯅꯥꯎꯅꯨꯄꯤꯗꯨꯁꯨ ꯂꯥꯛꯀꯅꯤ ꯍꯥꯏꯔꯒ ꯁꯨꯡꯂꯥꯛ ꯂꯥꯛꯇꯦ, ꯇꯜꯂꯕ꯭ꯔꯥ ꯀꯔꯤꯅꯣ?" "ꯇꯜꯂꯝꯒꯅꯤꯗ, ꯌꯨꯝꯗꯗꯤ ꯏꯟꯗꯣꯝꯆꯥ ꯍꯣꯏꯅ ꯀꯩꯁꯨ ꯁꯨꯍꯟꯗꯕꯅꯤ꯫ ꯑꯗꯨꯅ ꯁꯤꯗ ꯊꯕꯛ ꯇꯧꯕꯒꯤ ꯍꯥꯏꯕꯗꯨꯗ ꯇꯜꯂꯝꯒꯅꯤ꯫" "ꯅꯍꯥꯟꯗꯤ ꯍꯔꯥꯎ ꯍꯔꯥꯎ ꯂꯥꯛꯀꯦ ꯍꯥꯏꯍꯧꯔꯤꯕꯅꯤꯅꯦ꯫" "ꯍꯣ, ꯑꯗꯨꯅꯅꯦ, ꯃꯈꯣꯏ ꯇꯥꯒꯤ ꯃꯃꯥꯡꯗ ꯐꯖꯗꯦ ꯍꯥꯏꯗꯅ ꯈꯨꯝꯖꯤꯜꯂꯛꯄ ꯑꯣꯏꯔꯤꯅꯤꯗ꯫" "ꯑꯗꯨꯅꯔ ꯀꯔꯤꯅꯣ ꯈꯪꯗꯦꯅꯦ ꯑꯩꯁꯨ꯫ ꯏꯟꯗꯣꯟꯅꯗꯤ ꯏꯌꯥ ꯌꯥꯅꯤꯡꯗꯕꯗꯧꯅ ꯇꯧꯍꯧꯏ꯫" "ꯑꯣꯏꯔꯝꯅꯤ" ꯍꯥꯏꯅ ꯃꯇꯩ ꯃꯅꯥꯎꯗꯨ ꯍꯥꯏꯅꯔꯤꯉꯩꯗ ꯏꯊꯥ ꯊꯥꯖꯗꯅ ꯃꯄꯥꯟꯂꯣꯝꯗꯒꯤ, "ꯏꯆꯦ! ꯏꯆꯦ! ꯏꯇꯩ! ꯑꯩꯈꯣꯏ ꯂꯥꯛꯏꯌꯦ!" "ꯑꯦ, ꯇꯥꯔꯤꯁꯤꯕꯨ ꯅꯣꯏ ꯅꯅꯥꯎꯅꯨꯄꯤꯍꯣꯏꯒꯤ ꯈꯣꯟꯖꯦꯜ ꯅꯠꯇ꯭ꯔꯣ?" "ꯎꯝ, ꯃꯥꯅꯦ꯫ ꯍꯣ, ꯇꯥꯔꯦ, ꯇꯥꯔꯦ꯫ ꯃꯄꯥꯟ ꯑꯝꯇ ꯊꯣꯛꯁꯤ꯫" "ꯍꯣꯏ, ꯍꯣꯏ, ꯑꯩ ꯁꯝꯃꯒꯦ ꯂꯥꯛꯑꯣ" ꯍꯥꯏꯅ ꯒꯣꯄꯥꯜꯅ ꯁꯝꯂꯒ ꯃꯄꯥꯜꯗ ꯊꯣꯛꯃꯤꯟꯅꯔꯛꯄꯗ ꯃꯅꯥꯎꯅꯨꯄꯤꯒ ꯃꯈꯨꯔꯥꯒ ꯂꯦꯞꯂꯒ ꯂꯩꯔꯝꯕꯗꯨꯗ ꯂꯩꯕꯥꯛꯂꯩ ꯃꯄꯨꯛꯅꯤꯡ ꯈꯖꯤꯛ ꯅꯨꯡꯁꯤꯅ, "ꯈꯨꯔꯥꯇꯣꯟ, ꯇꯣꯝꯕꯤ, ꯅꯣꯏ ꯂꯥꯛꯂꯤꯔꯣ? ꯂꯥꯛꯑꯣ, ꯀꯥꯈꯠꯂꯛꯑꯣ꯫" "ꯏꯆꯦ, ꯇꯨꯅꯤ, ꯑꯩ ꯁꯝꯕꯤꯒꯦ" ꯍꯥꯏꯅ ꯆꯪꯁꯤꯜꯂꯒ ꯃꯆꯦꯕꯨ ꯁꯝꯕꯤꯔꯝꯃꯤ꯫ ꯃꯅꯤꯆꯧꯕꯗꯨ ꯃꯥꯡꯒꯣꯜꯗ ꯀꯥꯈꯠꯂꯛꯂꯝꯃꯤ꯫ ꯃꯇꯝꯗꯨꯗ ꯒꯣꯄꯥꯜꯅ ꯃꯈꯨꯔꯥꯒꯤ ꯐꯤꯗꯥ ꯊꯥꯔꯝꯃꯤ꯫ "ꯈꯨꯔꯥꯇꯣꯟ, ꯃꯣꯔꯥ ꯁꯣꯝꯗ ꯐꯝꯁꯦ꯫" "ꯅꯅꯥꯎꯅꯨꯄꯤꯅꯕꯨꯗꯤ ꯉꯔꯥꯡ ꯅꯍꯥꯟꯗꯒꯤ ꯆꯠꯁꯦ ꯆꯠꯁꯦꯗꯅ ꯍꯥꯏꯕ꯫ ꯑꯗ ꯑꯩꯅ ꯁꯣꯝꯗ ꯊꯕꯛ ꯆꯤꯟꯕꯁꯤꯒ ꯀꯔꯤꯒ ꯂꯥꯛꯄ ꯐꯔꯛ ꯇꯥꯗꯅ ꯂꯥꯛꯇ꯭ꯔꯕꯅꯤ꯫ ꯑꯗꯨꯕꯨ ꯉꯁꯤꯗꯤ ꯊꯕꯛ ꯀꯣꯝꯕꯁꯤꯗ ꯏꯄꯥ ꯏꯆꯥ ꯐꯨꯛ ꯍꯧꯒꯠꯂꯒ ꯍꯦꯛꯇ ꯂꯥꯛꯂꯕꯅꯤ꯫" "ꯑꯩꯈꯣꯏꯁꯨ ꯃꯤ ꯂꯩꯇꯕꯁꯤꯗ, ꯑꯩꯒꯤ ꯐꯤꯕꯝꯁꯤꯗ ꯎꯄꯥꯏ ꯂꯩꯇ ꯃꯈꯣꯏ ꯇꯥꯁꯨ ꯊꯕꯛ ꯁꯨꯗꯅ ꯁꯨꯝ ꯂꯩꯕꯁꯤꯅ꯫ ꯅꯠꯇ꯭ꯔꯕꯗꯤ ꯏꯅꯥꯎꯗ ꯀꯩꯁꯨ ꯌꯦꯠꯁꯤꯟꯗ꯭ꯔꯁꯨ ꯌꯥꯕꯅꯤ꯫" "ꯏꯆꯦ, ꯀꯔꯤꯒꯤ ꯑꯗꯨꯝꯅ ꯍꯥꯏꯔꯤꯕꯅꯣ, ꯍꯥ? ꯑꯁꯤꯒꯤꯗꯃꯛꯇ ꯅꯠꯇ꯭ꯔꯣ ꯃꯔꯤ ꯃꯇꯥ, ꯏꯆꯤꯜ ꯏꯅꯥꯎ ꯍꯥꯏꯗꯨꯅ ꯍꯥꯏꯅꯔꯤꯕꯁꯤꯕꯣ? ꯅꯆꯤꯟ ꯅꯅꯥꯎ ꯅꯣꯏꯅꯦ ꯅꯨꯡꯁꯤ ꯆꯥꯟꯅꯅ ꯂꯩꯔꯣ꯫ ꯈꯨꯔꯥꯁꯨ ꯑꯃꯨꯛ ꯍꯟꯈꯤꯅꯕ ꯇꯧꯔꯒꯦ꯫" "ꯈꯨꯔꯥꯇꯣꯟ, ꯆꯥꯛ ꯆꯥꯔꯒ ꯑꯣꯏꯅ꯫" "ꯌꯥꯔꯦ, ꯌꯥꯔꯦ, ꯀꯣꯟꯅ ꯃꯇꯥꯡ ꯆꯥꯕꯗ ꯆꯥꯔꯒꯦ꯫ ꯉꯁꯤꯒꯤꯗꯤ ꯊꯕꯛ ꯈꯔꯁꯨ ꯂꯩꯍꯧꯔꯤ, ꯑꯗꯨꯅ ꯀꯨꯏꯕ ꯌꯥꯗꯦ꯫" "ꯑꯗꯨ ꯑꯣꯏꯔꯗꯤ ꯈꯨꯔꯥꯊꯣꯟ, ꯅꯆꯥ ꯊꯤꯗꯣꯛꯆꯒꯦ꯫" "ꯑꯁ꯭ꯋꯥꯏ ꯐꯥꯎꯕꯗ ꯍꯦꯛ ꯏꯀꯨ ꯏꯃꯥꯛ ꯋꯥꯔꯤ ꯁꯥꯔꯒ ꯊꯣꯛꯄ ꯍꯥꯏꯗꯨꯅꯤ꯫" "ꯍꯣꯏ ꯈꯨꯔꯥꯊꯣꯟ꯫" ꯍꯥꯏꯅ ꯒꯣꯄꯥꯜꯒ ꯃꯅꯤꯆꯧꯕꯒꯁꯨ ꯋꯥꯔꯤ ꯁꯥ ꯁꯥꯗꯨꯅ ꯊꯣꯛꯈꯤꯔꯝꯃꯤ꯫ ꯀꯨꯟꯗꯥꯂꯩꯅ ꯁꯨꯝ ꯂꯦꯞꯂꯒ ꯂꯩꯕꯗꯨꯗ ꯂꯩꯕꯥꯛꯂꯩꯅ, "ꯇꯣꯝꯕꯤ, ꯅꯪꯁꯨ ꯂꯥꯛꯑꯣ, ꯏꯃꯨꯡꯗ ꯆꯪꯂꯁꯤ꯫ ꯅꯐꯤ ꯅꯔꯣꯜꯒꯗꯣ ꯍꯣꯡꯉꯨꯔꯁꯤ ꯂꯥꯛꯑꯣ꯫" "ꯍꯣꯏ ꯏꯆꯦ, ꯑꯩ ꯁꯝꯒꯦ꯫" ꯍꯥꯏꯅ ꯃꯆꯤꯟ ꯃꯅꯥꯎꯗꯨꯁꯨ ꯃꯅꯥꯎꯅꯨꯄꯤꯅ ꯃꯆꯦꯗꯨ ꯁꯝꯂꯒ ꯏꯃꯨꯡꯗ ꯋꯥꯔꯤ ꯁꯥ ꯁꯥꯗꯨꯅ ꯆꯪꯈꯤꯔꯝꯃꯤ꯫ ꯅꯨꯃꯤꯠ ꯑꯗꯨꯗꯒꯤ ꯍꯧꯅ ꯀꯨꯟꯗꯥꯂꯩꯗꯣ ꯂꯩꯕꯥꯛꯂꯩꯒꯤ ꯃꯅꯥꯛꯇ ꯂꯩꯗꯨꯅ ꯃꯆꯦꯒꯤ ꯑꯁꯤꯃ ꯍꯥꯏꯕ ꯈꯨꯗꯤꯡ ꯃꯥꯅ ꯂꯣꯏꯅ ꯇꯧꯔꯝꯃꯤ꯫ ꯑꯗꯨꯝꯅ ꯃꯥꯅ ꯃꯇꯦꯡ ꯄꯥꯡꯕꯗꯒꯤ ꯂꯩꯕꯥꯛꯂꯩꯁꯨ ꯃꯁꯥꯗꯣ ꯈꯔ ꯀꯣꯝꯂꯝꯃꯤ꯫ ꯒꯣꯄꯥꯜꯁꯨ ꯏꯃꯨꯡ ꯃꯅꯨꯡꯒꯤ ꯊꯕꯛ ꯏꯪꯈꯥꯡ ꯌꯥꯎꯗ꯭ꯔꯕꯅꯤꯅ ꯁꯦꯜ ꯊꯣꯛꯄ ꯊꯕꯛꯅꯤ ꯍꯥꯏꯅ ꯃꯄꯥꯜ ꯊꯣꯛꯂꯒ ꯊꯕꯛ ꯁꯨꯕ ꯉꯝꯂꯝꯃꯤ꯫ ꯅꯣꯡꯃꯗꯤ ꯒꯣꯄꯥꯜꯅ ꯊꯕꯛ ꯍꯟꯖꯤꯜꯂꯛꯄꯗ ꯃꯐꯤ ꯍꯣꯡꯅ ꯍꯣꯡꯅ ꯂꯩꯕꯥꯛꯂꯩꯗ ꯁꯨꯝꯅ ꯍꯥꯏꯔꯛꯂꯝꯃꯤ, "ꯂꯩꯕꯥꯛꯂꯩ, ꯅꯣꯏ ꯅꯅꯥꯎꯅꯨꯄꯤꯁꯤ ꯂꯥꯛꯇꯅ ꯅꯪꯁꯨ ꯅꯁꯥ ꯀꯣꯝꯃꯤ, ꯑꯩꯁꯨ ꯊꯕꯛ ꯁꯨꯕ ꯉꯝꯃꯤ꯫ ꯑꯁꯤ ꯃꯉꯥꯏ꯫ ꯃꯁꯤꯗ ꯅꯪꯅ ꯃꯤ ꯌꯥꯅꯤꯡꯅꯤ ꯌꯥꯅꯤꯡꯂꯣꯏꯗꯅ ꯀꯌꯥꯝ ꯋꯥꯅ ꯈꯥꯡꯂꯝꯃꯤ꯫ ꯑꯁ, ꯃꯤ ꯑꯉꯥꯡ ꯇꯥꯔꯒ ꯑꯃꯨꯛ ꯄꯪꯁꯤꯗ ꯁꯤꯖꯤꯟꯅꯅꯤꯡꯕ ꯑꯣꯏꯅ ꯈꯟꯈꯤꯅꯤꯀꯣ꯫" "ꯀꯩꯁꯨ ꯈꯜꯂꯣꯏꯍꯦ꯫ ꯅꯪ ꯁꯤꯅ ꯄꯪꯄꯥꯗ ꯄꯥꯈꯠꯄ ꯑꯣꯏꯅ ꯍꯦꯛ ꯇꯧꯔꯗꯅ꯫" "ꯄꯥꯈꯠꯂꯤꯅꯤ ꯀꯩꯅꯣ, ꯃꯕꯨꯛ ꯑꯃ ꯅꯥꯈ꯭ꯔꯗꯤ ꯍꯥꯏꯅ ꯈꯜꯂꯤꯅꯤ꯫" "ꯀꯩꯁꯨ ꯈꯜꯂꯣꯏꯗ," ꯍꯥꯏꯅ ꯃꯇꯩ ꯃꯅꯥꯎꯁꯨ ꯋꯥꯔꯤ ꯁꯥꯔꯤ꯫ ꯁꯣꯝꯗꯅ ꯀꯨꯟꯗꯥꯂꯩꯁꯨ ꯃꯇꯣꯝꯇ ꯀꯥꯗꯨꯗ ꯋꯥꯈꯜ ꯇꯧꯔꯤ꯫ "ꯑꯩꯅ ꯈꯜꯂꯤꯁꯤꯕꯨ ꯆꯨꯝꯃꯤꯔꯥ ꯂꯥꯜꯂꯤꯔꯥ? ꯏꯇꯩꯁꯤꯗꯕꯨ ꯑꯩꯅ ꯁꯨꯝ ꯄꯥꯝꯁꯤꯜꯂꯨꯔꯤꯕꯁꯤꯕꯨ ꯀꯩꯒꯤꯅꯣ ꯈꯪꯗꯦ꯫ ꯑꯗꯨꯕꯨꯗꯤ ꯏꯆꯦꯒ ꯈꯪꯅꯗ꯭ꯔꯤꯉꯩꯗꯒꯤꯅꯤ ꯑꯩꯅ ꯃꯉꯣꯟꯗ ꯉꯥꯎꯔꯛꯂꯤꯁꯦ꯫ ꯃꯥꯅ ꯏꯆꯦꯗ ꯍꯥꯏꯖꯤꯟꯈꯤꯕꯗꯨꯗ ꯑꯩꯁꯦ ꯇꯛꯁꯤ ꯁꯣꯟꯗꯨꯅ ꯈꯥꯡꯍꯧꯕꯅꯦ꯫ ꯑꯗꯨꯕꯨ ꯄꯥꯝꯖꯔꯨꯕ ꯅꯨꯡꯁꯤꯖꯔꯨꯕ ꯀꯧꯕꯅꯤꯅ ꯍꯦꯛ ꯈꯜꯂꯔꯣꯏ ꯍꯥꯏꯕꯁꯨ ꯉꯝꯗꯦ꯫ ꯑꯁ, ꯏꯆꯦꯒꯤ ꯅꯨꯄꯥꯅꯦꯅ ꯈꯜꯂꯛꯄꯗ ꯑꯃꯨꯛ ꯋꯥꯈꯜꯁꯦ ꯏꯍꯟ ꯍꯟꯊꯩ꯫" ꯑꯁꯤ ꯈꯟꯅ ꯃꯇꯣꯝꯇ ꯈꯟꯖꯥꯟꯅꯗꯨꯅ ꯂꯩꯔꯤ꯫ ꯑꯁꯣꯝꯗꯅ ꯈꯣꯏꯃꯨꯗꯨ ꯀꯨꯟꯗꯥꯂꯩꯅ ꯒꯣꯄꯥꯜ ꯍꯣꯏꯗ ꯂꯩꯈꯤ ꯇꯥꯕꯗ ꯋꯥꯈꯜꯗꯨ ꯄꯨꯕ ꯉꯝꯗ ꯃꯃꯥꯒꯤ ꯃꯅꯥꯛꯇ ꯐꯝꯂꯒ, "ꯏꯃꯥ, ꯅꯃꯧ ꯅꯨꯄꯤꯗꯣ ꯑꯃꯨꯛꯇ ꯍꯥꯏꯅꯕꯤꯔꯨꯆꯣꯕ꯫" "ꯏꯕꯨꯡꯉꯣ, ꯇꯣꯝꯕ, ꯅꯪꯅꯦ, ꯑꯩꯅ ꯏ ꯀꯥꯔꯛꯇꯅ ꯁꯣꯏꯗꯅ ꯂꯋꯥꯏ ꯂꯦꯝꯐꯨꯗꯨꯗ ꯁꯨꯊꯕ ꯁꯣꯏꯔꯔꯣꯏ꯫ ꯏꯃꯥꯅ ꯄꯦꯟꯅꯕ ꯁꯨꯊꯒꯦ ꯍꯥꯏꯔꯕꯁꯨ ꯁꯨꯊꯕꯤꯔꯣ꯫ ꯑꯗꯨꯕꯨ ꯅꯃꯧꯗꯨꯗꯗꯤ ꯑꯝꯇ ꯍꯥꯏꯕ ꯆꯠꯄꯤꯌꯣꯕ꯫ ꯍꯦ, ꯇꯥꯅꯤꯡꯗꯦ, ꯆꯠꯂꯣ ꯀꯣ, ꯑꯥꯗ ꯆꯠꯂꯣ꯫ ꯀꯅꯥꯗꯅꯣ ꯍꯥꯏꯔꯨꯁꯣ, ꯑꯩꯉꯣꯟꯗ ꯍꯥꯏꯔꯛꯀꯅꯨ, ꯇꯥꯅꯤꯡꯗꯦꯕ꯫ ꯑꯁ, ꯏꯃꯥ, ꯅꯃꯧ ꯅꯨꯄꯤꯗꯣ ꯁꯣꯏꯗꯅ ꯐꯪꯍꯧꯗꯕ ꯇꯥꯔꯦ, ꯑꯝꯇ ꯍꯥꯏꯅꯕꯤꯔꯨꯆꯣꯕ꯫ ꯍꯦ, ꯆꯠꯂꯣ ꯑꯥꯗ꯫ ꯄꯥꯝꯂꯕꯗꯤ ꯅꯁꯥꯅ ꯌꯥꯅꯕ ꯍꯥꯏꯅꯧꯗꯅ꯫ ꯅꯨꯄꯤ ꯃꯁꯥꯅꯁꯨ ꯌꯥꯗꯕꯗꯨꯕꯨ ꯀꯔꯝꯍꯥꯏꯅ ꯍꯥꯏꯅꯗꯧꯔꯤꯅꯣꯕ, ꯍꯥ? ꯅꯃꯥ ꯅꯄꯥ ꯑꯩꯈꯣꯏꯕꯨ ꯃꯤꯃꯥꯡꯗ ꯌꯣꯟꯕꯗꯨꯔꯕ ꯅꯪꯅ ꯄꯥꯝꯂꯤꯁꯦ? ꯀꯔꯤꯗ ꯌꯣꯜꯂꯤꯒꯦ? ꯃꯁꯥꯅ ꯌꯥꯗꯕꯒꯤ ꯑꯗꯨꯒꯤ ꯑꯗꯨꯛ ꯍꯥꯏꯅꯕꯤꯌꯨꯅ ꯍꯥꯏꯕꯒꯤ ꯋꯥꯅꯤ꯫ ꯃꯃꯥ ꯃꯄꯥꯅꯗꯤ ꯌꯥꯅꯤꯡꯗꯅ ꯂꯩꯔꯕꯅꯤ꯫ ꯑꯗꯨꯅ ꯏꯃꯥ ꯍꯣꯏꯅ ꯍꯥꯏꯔꯨꯕꯗ ꯁꯣꯏꯗꯅ ꯌꯥꯔꯛꯀꯅꯦꯕ꯫ ꯁꯤ, ꯏꯃꯥ꯫ ꯍꯩ, ꯅꯪꯅꯦ, ꯉꯁꯤ ꯈꯨꯠꯅ ꯄꯥꯏꯔꯤꯕ ꯌꯣꯠꯇꯨꯝꯁꯤꯅ ꯍꯦꯛ ꯊꯥꯔꯒ ꯍꯥꯠꯄ ꯁꯣꯏꯔꯣꯏꯀꯣ꯫ ꯍꯥꯏꯅ ꯌꯣꯠꯇꯨꯝꯗꯨ ꯊꯥꯡꯒꯠꯂꯛꯄꯗ ꯈꯣꯏꯃꯨ ꯎꯄꯥꯏ ꯂꯩꯇ ꯐꯟ ꯆꯣꯡꯈꯠꯇꯨꯅ ꯃꯆꯤꯟꯗꯅ, "ꯑꯁꯤꯈꯛ ꯍꯥꯏꯅꯕꯤꯌꯨ ꯍꯥꯏꯕꯕꯨ ꯃꯃꯥ ꯑꯃ ꯑꯣꯏꯔꯒ ꯃꯆꯥꯒꯤ ꯑꯋꯥꯕ ꯎꯗꯕ ꯃꯃꯥꯁꯤꯕꯨ ꯀꯔꯝꯕ ꯃꯃꯥꯅꯣ ꯈꯪꯗꯦꯅꯦ" ꯍꯥꯏꯅ ꯈꯣꯏꯃꯨꯗꯨ ꯃꯆꯤꯟꯗ ꯃꯨꯔꯨꯝ ꯃꯨꯔꯨꯝ ꯁꯣꯟꯗꯨꯅ ꯑꯗꯨꯃꯛ ꯀꯣꯟꯊꯣꯡ ꯑꯗꯣꯝꯗ ꯊꯣꯛꯈꯤꯕꯗꯨ ꯎꯔꯒ ꯃꯃꯥ ꯏꯕꯦꯝꯃꯅ ꯃꯈꯣꯜ ꯌꯥꯛꯅ, "ꯍꯥꯏ, ꯀꯗꯥꯏꯗꯅꯣ ꯅꯪꯅ ꯆꯠꯂꯤꯕꯗꯣ?" "ꯍꯣꯏ, ꯏꯃꯥꯅꯁꯨ ꯅꯃꯧ ꯍꯥꯏꯅꯧ ꯍꯥꯏꯕ ꯌꯥꯗꯦ꯫ ꯑꯗꯨꯅ ꯏꯁꯥꯅ ꯌꯥꯒꯦꯔꯥ ꯌꯥꯔꯣꯏꯒꯦꯔꯥ ꯐꯥꯎꯔꯒꯦꯅ ꯆꯠꯂꯤꯕꯅꯤ꯫" "ꯍꯩ, ꯋꯥꯊꯣꯛ ꯑꯣꯏꯅꯕ ꯁꯤꯟꯒꯅꯨ ꯀꯣ꯫ ꯅꯃꯥ ꯅꯄꯥ ꯑꯩꯈꯣꯏꯕꯨ ꯃꯤꯃꯥꯡ ꯊꯣꯛꯀꯗꯕ ꯊꯕꯛ ꯇꯧꯒꯅꯨ ꯀꯣ꯫" "ꯍꯣꯅꯦ, ꯅꯣꯏꯗꯤꯅꯦ ꯑꯩꯅ ꯇꯧꯕ ꯊꯕꯛ ꯑꯃꯠꯇ ꯑꯐꯕ ꯑꯣꯏꯅ ꯈꯟꯗꯕꯅꯤ꯫ ꯑꯗꯨꯅ ꯑꯩꯅ ꯊꯣꯛꯄ ꯇꯧꯕꯗ ꯅꯣꯏꯒꯤ ꯋꯥ ꯍꯥꯏꯔꯛꯀꯅꯨ꯫" ꯑꯁꯤ ꯍꯥꯏꯅ ꯍꯥꯏꯔꯒ ꯃꯃꯥꯅ ꯍꯥꯏꯕꯒ ꯑꯝꯇ ꯇꯥꯗ ꯈꯣꯏꯃꯨ ꯁꯥꯎꯅ ꯃꯥꯅ ꯊꯣꯛꯄ ꯑꯃ ꯆꯠꯈꯤꯔꯝꯃꯤ꯫ ꯃꯆꯥꯅ ꯈꯨꯝꯂꯝꯂꯤꯕ ꯄꯥꯎꯈꯨꯝꯗꯨꯗ ꯃꯃꯥ ꯏꯕꯦꯝꯃꯗꯨꯁꯨ ꯑꯗꯨꯃꯛ ꯉꯥꯡꯂꯒ ꯂꯩꯍꯧꯔꯝꯃꯤ꯫ ꯅꯨꯃꯤꯠ ꯑꯗꯨꯒꯤ ꯅꯨꯃꯤꯗꯥꯡꯗꯨ ꯀꯨꯟꯗꯥꯂꯩꯅ ꯆꯥꯛ ꯏꯁꯤꯡ ꯊꯣꯡꯕ ꯂꯣꯏꯔꯒ ꯊꯤꯒꯦ ꯇꯧꯔꯤꯉꯩꯗ ꯒꯣꯄꯥꯜꯗꯨ ꯍꯦꯛ ꯂꯥꯛꯂꯝꯃꯤ꯫ ꯆꯥꯛ ꯂꯥꯝꯃꯤ ꯍꯥꯏꯗꯨꯅ ꯆꯪꯂꯛꯄꯗꯨ ꯎꯕꯗ ꯀꯨꯟꯗꯥꯂꯩꯅ ꯃꯔꯩ ꯀꯣꯜꯂꯤ ꯀꯣꯜꯂꯤ, "ꯏꯇꯩ, ꯆꯥꯛ ꯂꯥꯝꯃꯕꯣ?" "ꯅꯪꯒꯤ ꯆꯥꯛꯇꯨꯕꯨ ꯂꯣꯏꯒꯗꯕ ꯀꯌꯥꯝ ꯋꯥꯠꯂꯤꯒꯦꯅꯦ?" "ꯂꯣꯏꯗꯧꯔꯦ, ꯉꯥꯏꯍꯥꯛꯇꯪ ꯉꯥꯏꯕꯤꯔꯣ꯫" "ꯍꯣꯏ, ꯍꯣꯏ" ꯍꯥꯏꯅ ꯒꯣꯄꯥꯜꯗꯨ ꯃꯃꯥꯏ ꯂꯩꯗꯨꯅ ꯊꯣꯛꯈꯤꯒꯦ ꯇꯧꯕꯒ ꯀꯨꯟꯗꯥꯂꯩꯅ ꯇꯍꯥ ꯇꯍꯥ, "ꯏꯇꯩ!" "ꯀꯩꯗꯧꯔꯦ?" "ꯑꯃꯦꯠꯄꯁꯦ, ꯑꯩꯅ ꯃꯦꯠꯄꯁꯦ ꯈꯨꯠꯁꯦ ꯃꯣꯔꯣꯛ ꯍꯦꯛꯇ ꯁꯥꯕ, ꯏꯇꯩꯅ ꯑꯝꯇ ꯃꯦꯠꯄꯤꯌꯨꯕ꯫" "ꯑꯣꯍꯣ, ꯍꯣꯏ, ꯍꯣꯏ" ꯍꯥꯏꯅ ꯒꯣꯄꯥꯜꯗꯤ ꯀꯩꯁꯨ ꯈꯟꯗꯅ ꯑꯃꯦꯠꯄꯗꯨ ꯃꯦꯠꯅꯕ ꯇꯧꯔꯝꯃꯤ꯫ ꯀꯨꯟꯗꯥꯂꯩꯁꯨ ꯀꯣꯜꯂꯤꯛꯇꯨ ꯇꯦꯡꯊꯣꯛ ꯇꯦꯡꯊꯣꯛꯅ ꯋꯥꯔꯤ ꯁꯥꯕ ꯍꯧꯔꯛꯂꯝꯃꯤ꯫ "ꯏꯇꯩ, ꯏꯆꯦ ꯅꯣꯏ ꯑꯅꯤꯗ ꯂꯩꯕꯁꯤꯕꯨ ꯅꯨꯡꯉꯥꯏꯕ꯭ꯔꯅꯦ?" ꯒꯣꯄꯥꯜꯁꯨ ꯑꯗꯨꯃꯛ ꯀꯩꯁꯨ ꯈꯪꯗꯅ, "ꯃꯤ ꯑꯅꯤꯗ ꯂꯩꯕ ꯍꯥꯏꯁꯤꯕꯨ ꯀꯩꯗ ꯅꯨꯡꯉꯥꯏꯗꯣꯏꯅꯣꯅꯦ? ꯍꯣ ꯍꯥ ꯍꯥꯏꯔꯛꯄꯗ ꯃꯤꯔꯩꯇꯕ ꯍꯥꯏꯕꯁꯦ ꯅꯨꯡꯉꯥꯏꯕ ꯅꯠꯇꯦꯗ꯫ ꯑꯗꯨꯒꯤ ꯍꯥꯏꯔꯨꯔꯗꯤ ꯑꯩꯈꯣꯏ ꯑꯁꯣꯝꯗꯣ ꯊꯣꯏꯅ ꯃꯤ ꯂꯩꯕ ꯑꯣꯏꯕ ꯅꯠꯇꯕꯅꯤꯅ ꯋꯥꯏꯗ꯫ ꯏꯄꯟ ꯊꯧꯑꯣꯏ ꯐꯪꯉꯦ꯫ ꯂꯝ ꯂꯥꯞꯅ ꯂꯩꯈꯤꯕꯅꯤꯅ ꯑꯩꯈꯣꯏ ꯈꯛꯇ, ꯑꯩꯈꯣꯏꯁꯨ ꯊꯣꯏꯅ ꯅꯨꯡꯉꯥꯏꯕ ꯑꯣꯏꯗꯦꯗ꯫" "ꯑꯗꯣ ꯏꯕꯦꯝꯃ, ꯅꯪꯁꯨ ꯂꯨꯍꯣꯡ ꯀꯩꯍꯣꯡꯕꯒꯤ ꯃꯇꯝ ꯑꯣꯏꯁꯤꯜꯂꯛꯂꯦ꯫ ꯈꯪꯅ ꯆꯥꯟꯅꯕꯒ ꯑꯝꯇ ꯂꯩꯇ꯭ꯔꯤꯕꯣ ꯅꯪꯕꯣ? ꯅꯨꯄꯥ ꯅꯍꯥꯒꯤ ꯊꯣꯏꯅ ꯏꯔꯥꯡꯁꯨ ꯎꯗꯦ꯫ ꯏꯟꯗꯣꯟ ꯍꯣꯏꯅꯗꯤ ꯅꯣꯏ ꯂꯩꯀꯥꯏꯒꯤ ꯈꯣꯏꯃꯨꯗꯣ ꯃꯉꯣꯟꯗ ꯌꯥꯝꯅ ꯊꯥꯖꯕ ꯄꯥꯝꯃꯦ ꯍꯥꯏꯅ ꯇꯥꯏꯗ꯫" ꯒꯨꯟꯗꯥꯂꯩ ꯒꯣꯄꯥꯜꯅ ꯑꯇꯣꯞꯄ ꯅꯨꯄꯥꯒꯤ ꯃꯔꯝꯗ ꯍꯥꯏꯖꯤꯜꯂꯛꯄꯗꯨꯗ ꯏꯍꯩ ꯍꯩꯅꯤꯡꯗꯅ, "ꯀꯗꯥꯏꯗꯒꯤꯅꯣꯗ, ꯃꯗꯨꯒꯤ ꯐꯨꯋꯥꯎꯅꯕꯗꯨꯗ ꯂꯩꯒꯗꯕꯒꯤ ꯁꯔꯨꯛ ꯄꯨꯟꯁꯤ ꯆꯨꯞꯄ ꯆꯨꯛ ꯁꯥꯔꯒ ꯂꯦꯟꯕꯅꯕꯨ ꯍꯦꯟꯅ ꯐꯩ꯫" "ꯑꯗꯨꯒꯨꯝꯕ ꯅꯨꯄꯥꯗꯣ ꯄꯥꯝꯗ꯭ꯔꯕꯗꯤ ꯅꯪꯗꯤ ꯀꯔꯝꯕ ꯃꯈꯜꯒꯤ ꯅꯨꯄꯥ ꯄꯥꯝꯂꯤꯕ?" "ꯏꯇꯩꯒꯨꯝꯕ꯫" "ꯏꯁ꯫" "ꯑꯩꯅꯗꯤ ꯏꯇꯩꯒꯨꯝꯕ ꯅꯨꯄꯥ, ꯃꯁꯥ ꯃꯎ ꯅꯥꯟꯕ ꯅꯨꯄꯥ ꯑꯣꯏꯅ ꯄꯥꯝꯃꯦ ꯍꯥꯏꯕꯅꯤꯗ ꯑꯩꯅ ꯍꯥꯏꯗꯤ꯫" "ꯏꯆꯦ, ꯑꯩꯗꯤ ꯍꯨꯃꯥꯡꯕꯨ ꯀꯥꯡꯗꯣ꯫ ꯑꯗꯣ ꯆꯥꯛꯇꯣ ꯊꯤꯕ ꯂꯣꯏꯔꯕ ꯅꯠꯇ꯭ꯔꯣ? ꯑꯩ ꯆꯥꯔꯒꯦ, ꯂꯥꯝꯃꯦ꯫" "ꯍꯣꯏ, ꯍꯣꯏ, ꯏꯇꯩ," ꯍꯥꯏꯅ ꯀꯨꯟꯗꯥꯂꯩ ꯆꯥꯛ ꯏꯁꯤꯡ ꯊꯤꯕ ꯂꯣꯏꯔꯒ ꯃꯇꯩꯒꯤꯅꯤ ꯍꯥꯏꯗꯅ ꯊꯥꯡꯗꯣꯔꯛꯂꯝꯃꯤ꯫ ꯒꯣꯄꯥꯜꯁꯨ ꯃꯈꯨꯠ ꯃꯁꯥ ꯍꯥꯝꯗꯣꯛꯂꯒ, "ꯀꯗꯥꯏ, ꯃꯅꯝ ꯐꯥꯎꯗꯤ ꯅꯨꯡꯁꯤꯔꯦꯍꯦ, ꯍꯥꯎꯗꯧꯗꯤ ꯃꯥꯟꯈ꯭ꯔꯦꯗ꯫" "ꯍꯥꯎꯅꯕꯅꯦ ꯍꯥꯏꯅ ꯑꯩꯅ ꯋꯥꯅ ꯊꯣꯡꯉꯤꯅꯤ꯫ ꯁꯤ ꯏꯇꯩ, ꯆꯥꯁꯤꯜꯂꯣ꯫" ꯍꯥꯏꯅ ꯒꯣꯄꯥꯜꯗꯨ ꯃꯈꯨꯠ ꯃꯁꯥ ꯍꯥꯝꯗꯣꯛꯂꯒ ꯆꯥꯊꯣꯛꯂꯝꯃꯤ꯫ ꯀꯨꯟꯗꯥꯂꯩꯁꯨ ꯅꯥꯀꯜꯗ ꯐꯝꯂꯒ, "ꯏꯇꯩ, ꯀꯔꯤ ꯀꯔꯤ ꯍꯥꯄꯛꯎꯒꯦ?" "ꯌꯥꯔꯅꯤ, ꯅꯆꯦꯒꯤ ꯑꯣꯏꯅ ꯍꯪꯕꯤꯔꯨꯔꯣ꯫" "ꯍꯣꯏ," ꯍꯥꯏꯅ ꯀꯨꯟꯗꯥꯂꯩꯗꯨ ꯏꯇꯟ ꯇꯟꯅ ꯃꯆꯦꯒꯤ ꯃꯅꯥꯛꯇ ꯊꯣꯛꯈꯤꯔꯝꯃꯤ꯫ ꯑꯁꯨꯝꯅ ꯀꯨꯟꯗꯥꯂꯩꯅ ꯃꯇꯝ ꯂꯩꯕ ꯈꯤꯕꯤꯛꯇ ꯃꯇꯩꯗꯨ ꯃꯆꯦ ꯂꯧꯕ ꯅꯨꯄꯥꯅꯤ ꯍꯥꯏꯕ ꯀꯥꯎꯊꯣꯛꯇꯨꯅ ꯏꯔꯥꯡ ꯂꯥꯡ ꯊꯥꯛꯇꯨꯅ ꯃꯥꯒꯤ ꯑꯣꯏꯅꯕ ꯍꯣꯠꯅꯔꯛꯂꯝꯃꯤ꯫ ꯒꯣꯄꯥꯜꯁꯨ ꯑꯍꯥꯟꯕꯗꯗꯤ ꯃꯗꯨ ꯐꯠꯇꯦ, ꯃꯇꯩꯅꯤ ꯍꯥꯏꯅ ꯆꯩ ꯉꯥꯡꯂꯝꯃꯤ꯫ ꯑꯗꯨꯕꯨ ꯀꯨꯟꯗꯥꯂꯩꯅ ꯑꯗꯨꯃꯛ ꯍꯟꯕ ꯂꯩꯇ꯭ꯔꯕꯗ ꯒꯣꯄꯥꯜꯁꯨ ꯑꯗꯨꯃꯛ ꯋꯥꯈꯜ ꯐꯥꯊꯕ ꯉꯝꯂꯛꯇ ꯃꯤꯀꯨꯞꯇ ꯃꯈꯣꯏ ꯑꯅꯤꯒꯤ ꯑꯣꯏꯕ ꯑꯔꯣꯟꯕ ꯃꯔꯤ ꯐꯥꯎꯕ ꯊꯝꯂꯛꯂꯝꯃꯤ꯫ ꯅꯣꯡꯃꯒꯤ ꯅꯨꯃꯤꯠꯇꯁꯨ ꯀꯨꯟꯗꯥꯂꯩꯅ ꯆꯥꯛꯈꯨꯝꯗ ꯂꯩꯔꯤꯉꯩꯗ ꯒꯣꯄꯥꯜꯁꯨ ꯏꯁꯤꯡ ꯊꯛꯄ ꯁꯥꯗꯨꯅ ꯆꯪꯂꯛꯂꯝꯃꯤ꯫ ꯀꯨꯟꯗꯥꯂꯩ ꯒꯣꯄꯥꯜ ꯎꯕꯗ ꯅꯣꯛꯃꯤ ꯅꯣꯛꯃꯤ ꯇꯧꯗꯨꯅ, "ꯏꯇꯩ꯫" "ꯑꯁ, ꯃꯤ ꯂꯩꯕ ꯀꯥꯟꯗ ꯀꯧꯕꯅ ꯀꯧꯕ, ꯃꯤ ꯂꯩꯇ꯭ꯔꯀꯥꯟꯗꯗꯤ ꯑꯗꯨꯃꯥꯏꯅ ꯀꯧꯔꯛꯀꯅꯨ꯫" "ꯏꯁ, ꯏꯇꯩ ꯍꯥꯏꯅ ꯀꯧꯗ꯭ꯔꯗꯤ ꯀꯩ ꯍꯥꯏꯅ ꯀꯧ ꯍꯥꯏꯅꯣ?" "ꯃꯣꯏ ꯇꯥ ꯀꯥꯏꯅ ꯀꯧꯍꯟꯅꯤꯡꯂꯤꯕ?" "ꯏꯁ, ꯏꯆꯦꯅ ꯑꯃꯨꯛ ꯇꯥꯔꯒ ꯂꯥꯟꯖꯥꯎ ꯑꯣꯏꯅꯅꯕ?" "ꯇꯥꯗ꯭ꯔꯤꯉꯩꯗꯅꯤ ꯀꯩꯅꯣ ꯑꯩꯅ ꯍꯥꯏꯁꯦ꯫ ꯑꯗꯣ ꯅꯪꯕꯨ ꯅꯆꯦꯁꯤ ꯀꯤꯗꯤ ꯀꯤꯕ꯭ꯔꯅꯦ?" "ꯁꯨꯝ ꯏꯊꯛꯀꯤ ꯑꯍꯜꯅꯤꯅ꯫" "ꯑꯗꯣ ꯅꯪꯕꯨ ꯑꯩ ꯅꯨꯡꯁꯤꯕꯗ ꯄꯨꯝꯅꯃꯛ ꯊꯦꯡꯅꯕ ꯉꯝꯅꯤ ꯀꯥꯏꯅ ꯍꯥꯏꯈ꯭ꯔꯤꯕꯗꯨꯅ ꯀꯝꯗꯧꯕ?" "ꯑꯗꯨꯕꯨꯗꯤ ꯉꯝꯅꯤꯅ, ꯁꯨꯝ ꯏꯆꯦꯒꯤ ꯃꯃꯥꯡꯗꯗꯤ ꯅꯨꯡꯉꯥꯏꯇꯦ ꯍꯥꯏꯕꯒꯤ ꯋꯥꯅꯤꯗ꯫" ꯍꯥꯏꯅ ꯃꯣꯏ ꯑꯅꯤꯗꯨ ꯅꯣꯛꯃꯤꯟꯅꯗꯨꯅ ꯂꯩꯔꯤꯉꯩꯗ ꯂꯩꯕꯥꯛꯂꯩꯅ ꯃꯈꯣꯏꯒꯤ ꯀꯥꯗꯒꯤ ꯈꯣꯟꯖꯦꯜ ꯀꯜꯂꯞꯅ, "ꯑꯣ, ꯃꯈꯣꯏ ꯇꯥ! ꯃꯈꯣꯏ ꯇꯥ! ꯇꯥꯔꯕꯗꯤ ꯁꯣꯝꯗ ꯑꯝꯇ ꯂꯥꯛꯄꯤꯌꯣ!" "ꯅꯆꯦꯅ ꯀꯧ, ꯑꯩ ꯑꯝꯇ ꯆꯠꯂꯨꯈꯤꯒꯦ꯫ ꯑꯧ, ꯂꯥꯛꯀꯦ, ꯂꯥꯛꯀꯦ꯫" ꯍꯥꯏꯅ ꯒꯣꯄꯥꯜꯗꯨ ꯆꯦꯟꯈꯤꯔꯝꯃꯤ꯫ ꯒꯨꯟꯗꯥꯂꯩ ꯒꯣꯄꯥꯜꯅ ꯃꯆꯦꯅꯒ ꯍꯦꯛ ꯀꯧꯕꯒ ꯆꯦꯟꯈꯤꯕꯗꯨꯗ ꯏꯁꯨꯛ ꯁꯨꯛꯊꯗꯨꯅ ꯂꯩꯍꯧꯔꯝꯃꯤ꯫ ꯑꯁꯣꯝꯗꯅ ꯈꯣꯏꯃꯨꯗꯨ ꯒꯨꯟꯗꯥꯂꯩꯅ ꯃꯌꯨꯝꯗ ꯍꯜꯂꯛꯄ ꯀꯧꯕ ꯂꯩꯇ꯭ꯔꯕꯗ ꯃꯅꯝꯃ ꯊꯣꯛꯄ ꯑꯃꯗ ꯋꯥꯀꯠꯂꯤ꯫ "ꯏꯇꯩꯃ, ꯒꯨꯟꯗꯥꯂꯩꯗꯨꯕꯨ ꯃꯌꯨꯝꯗ ꯍꯜꯂꯛꯈꯤꯔꯣꯏ ꯍꯥꯏꯕ꯭ꯔꯥ? ꯀꯌꯥꯝ ꯋꯥꯠꯂꯤꯒꯦ ꯃꯥꯅ ꯍꯜꯂꯛꯇꯧꯕꯕꯨ?" "ꯏꯕꯨꯡꯉꯣ, ꯃꯆꯦ ꯑꯗꯨꯅ ꯃꯃꯤꯠ ꯃꯥꯏ ꯄꯥꯡꯗ꯭ꯔꯤꯕ ꯐꯥꯎꯕꯗꯤ ꯍꯜꯂꯛꯈꯤꯗꯧ ꯃꯥꯟꯗꯦꯅꯦ꯫" "ꯏꯁ, ꯑꯗꯨꯗꯤ ꯑꯣꯟꯊꯣꯛꯅ ꯀꯨꯏꯈꯤꯗꯧꯔꯤꯗ꯫ ꯑꯩꯗꯤ ꯁꯣꯝꯗ ꯃꯥꯅ ꯍꯜꯂꯛꯄ ꯉꯥꯏꯕꯗ ꯃꯤꯍꯨꯜꯁꯦ ꯆꯦꯡꯒꯥ ꯆꯦꯡꯒꯨꯝꯅꯔꯗꯅ ꯊꯔꯥꯛꯇ ꯍꯨꯜꯂꯤ꯫" "ꯍꯦꯔꯥ, ꯅꯨꯄꯥ ꯃꯥꯟꯗꯕ, ꯊꯥ 2-3ꯈꯛ ꯎꯅꯗꯕꯕꯨ ꯑꯗꯨꯛ ꯃꯤꯄꯥꯏꯕ?" "ꯏꯇꯩꯃ ꯍꯣꯏꯅꯗꯤ ꯈꯪꯗ꯭ꯔꯤꯕ꯫ ꯅꯣꯏ ꯅꯆꯟꯅꯨꯄꯤꯗꯣ ꯃꯁꯥ ꯅꯥꯟꯕ ꯅꯨꯄꯥ ꯎꯕ ꯌꯥꯗꯕꯅꯤꯅꯦ꯫ ꯐꯨꯋꯥꯎꯅꯕ ꯑꯩꯈꯣꯏꯕꯨꯗꯤ ꯄꯥꯝꯕꯤꯗꯕꯒꯤ ꯋꯥꯅꯤ, ꯃꯁꯥ ꯅꯥꯟꯕꯗꯤ ꯌꯥꯝ ꯄꯥꯝꯕꯅꯤ꯫" "ꯑꯗꯨ ꯈꯪꯂꯕꯗꯤ ꯅꯪꯗꯤ ꯅꯁꯥꯗꯣ ꯈꯔ ꯅꯥꯟꯕ ꯌꯥꯗ꯭ꯔꯥ ꯍꯥꯏ ꯋꯥꯅꯤ?" "ꯌꯥꯗ ꯇꯧꯔꯤꯅꯤꯅꯦ꯫ ꯑꯩꯈꯣꯏꯅ ꯁꯨꯔꯤꯕ ꯊꯕꯛ ꯈꯨꯁꯨꯁꯤꯗ ꯏꯁꯥꯁꯦ ꯍꯦꯛꯇ ꯅꯥꯟꯕ ꯉꯝꯗꯕ꯫" "ꯍꯣꯏꯅꯦ, ꯑꯗꯨꯁꯨ ꯆꯨꯝꯂꯤꯕ꯫ ꯃꯁꯥ ꯅꯥꯟꯕꯗꯒꯤꯗꯤ ꯊꯕꯛ ꯐꯕ ꯅꯨꯄꯥꯅ ꯍꯦꯟꯅ ꯐꯕꯅꯤ ꯏꯆꯦ꯫ ꯃꯗꯨꯒꯤ ꯑꯉꯥꯡꯗꯣ ꯀꯌꯥ ꯈꯟꯗꯕ ꯃꯥꯜꯂꯤ꯫" "ꯑꯗꯣꯝꯅꯕꯨ ꯈꯜꯂꯕꯨ ꯑꯩꯅ ꯋꯥꯔꯤꯁꯤ ꯋꯥꯔꯝꯈꯤꯗ꯭ꯔꯣ?" "ꯈꯪꯗ꯭ꯔꯦ, ꯈꯪꯗ꯭ꯔꯦ꯫ ꯑꯗꯣ ꯑꯩꯈꯣꯏꯅ ꯉꯝꯕ ꯃꯇꯦꯡꯁꯨ ꯄꯥꯡꯉꯤꯗ꯫ ꯑꯗꯣ ꯉꯁꯤꯁꯦ ꯃꯔꯨꯞ ꯑꯃꯕꯨ ꯊꯣꯛꯂꯤꯕ, ꯍꯨꯟꯒꯠꯅꯅꯕ ꯁꯦꯜꯁꯨ ꯑꯝꯇ ꯂꯩꯇꯦ꯫ ꯅꯪꯒꯤ ꯂꯩꯔꯕꯗꯤ ꯈꯔ ꯑꯗꯨꯝ ꯄꯨꯒꯦꯗꯅ꯫" "ꯌꯥꯅꯤ ꯏꯇꯩꯃ, ꯑꯗꯨꯒꯤꯗꯤ ꯅꯅꯥꯎ ꯑꯗꯨꯝ ꯄꯤꯖꯒꯦ꯫ ꯑꯗꯣ ꯅꯆꯟꯅꯨꯄꯤꯗꯨꯗꯤ?" "ꯍꯣꯏꯅꯦ, ꯍꯣꯏꯅꯦ, ꯁꯣꯏꯗ꯭ꯔꯦ ꯍꯥꯏꯅ ꯈꯜꯂꯨꯅꯦ꯫" "ꯑꯗꯨ ꯑꯣꯏꯔꯕꯗꯤ ꯁꯦ, ꯁꯦꯜꯁꯤ ꯂꯩ꯫" ꯍꯥꯏꯅ ꯈꯣꯏꯃꯨ ꯃꯥꯗꯤ ꯒꯨꯟꯗꯥꯂꯩ ꯐꯪꯂꯗꯕꯅꯤ ꯈꯟꯅ ꯊꯔꯣꯗ ꯁꯦꯜ ꯄꯤꯔꯤ꯫ ꯊꯔꯣꯁꯨ ꯁꯦꯜꯗꯨ ꯐꯪꯅꯕꯅꯤ ꯍꯥꯏꯗꯨꯅ ꯈꯣꯏꯃꯨꯕꯨ ꯄꯪꯊꯥꯗ ꯊꯥꯒꯠꯄꯅꯤ꯫ ꯃꯇꯦꯡ ꯄꯥꯡꯕꯤꯗꯧꯔꯤꯅꯤ ꯀꯥꯏꯅꯁꯨ ꯄꯪꯍꯥꯏꯗ ꯍꯥꯏꯖꯤꯜꯂꯝꯃꯤ꯫ ꯑꯁꯨꯝꯅ ꯃꯇꯝ ꯈꯔ ꯍꯧꯈ꯭ꯔꯕꯗ ꯂꯩꯕꯥꯛꯂꯩꯁꯨ ꯊꯥ ꯁꯨꯖꯤꯜꯂꯛꯂꯝꯃꯤ꯫ ꯑꯉꯥꯡ ꯎꯅꯔꯝꯗꯥꯏ ꯑꯣꯏꯔꯛꯇꯨꯅ ꯀꯅꯥꯒꯤ ꯃꯌꯣꯛꯅꯕꯤ ꯃꯥꯏꯕꯤ ꯀꯔꯤ ꯀꯔꯥ ꯇꯧꯗꯨꯅ ꯈꯥꯔꯥꯏ ꯈꯪꯗ ꯄꯪꯆꯦꯟꯗ ꯆꯦꯟꯅꯔꯝꯃꯤ꯫ ꯃꯌꯣꯛꯅꯕꯤꯗꯨꯅ ꯃꯊꯟꯇ ꯉꯝꯂꯛꯇꯕꯗꯒꯤ, "ꯏꯕꯨꯡꯉꯣ ꯒꯣꯄꯥꯜ, ꯅꯪꯒꯤ ꯅꯨꯄꯤꯒꯤꯁꯦ ꯈꯔ ꯂꯨꯗꯧꯔꯤ꯫ ꯌꯦꯡꯈꯣꯡꯒꯤ ꯑꯅꯥ ꯂꯥꯌꯦꯡꯕ ꯑꯃꯥꯏꯕꯤ ꯃꯥꯏꯃꯨꯗꯣ ꯃꯥ ꯌꯥꯎꯗ꯭ꯔꯕꯗꯤ ꯌꯥꯗꯧ ꯃꯥꯟꯗ꯭ꯔꯦ꯫" "ꯏꯅꯦ, ꯑꯗꯨꯗꯤ ꯑꯩ ꯏꯅꯦ ꯃꯥꯏꯃꯨꯁꯨ ꯑꯃꯨꯛꯇ ꯀꯧꯔꯨꯈꯤꯒꯦ꯫" "ꯆꯠꯂꯣ, ꯆꯠꯂꯣ, ꯈꯔ ꯊꯨꯔꯛꯑꯣ꯫" "ꯑꯧ, ꯍꯣꯏ꯫" ꯍꯥꯏꯗꯨꯅ ꯒꯣꯄꯥꯜꯗꯨ ꯄꯥꯈꯠꯅ ꯆꯦꯟꯈꯤꯔꯝꯃꯤ꯫ ꯀꯨꯟꯗꯥꯂꯩꯁꯨ ꯏꯄꯥ ꯄꯥꯈꯠꯅ ꯂꯦꯞꯇꯨꯅ ꯂꯩꯔꯤꯉꯩꯗ ꯃꯌꯣꯛꯅꯕꯤꯗꯨꯅ ꯑꯃꯨꯛ ꯃꯉꯣꯟꯗ ꯑꯣꯟꯁꯤꯜꯂꯒ, "ꯃꯦꯝꯃ, ꯏꯁꯤꯡ ꯈꯤꯇ ꯁꯥꯍꯜꯂꯛꯎꯅꯦ꯫" "ꯑꯧ ꯏꯅꯦ," ꯍꯥꯏꯗꯨꯅ ꯃꯌꯥꯝꯗꯨ ꯀꯣꯏꯆꯦꯟ ꯆꯦꯟꯗꯨꯅ ꯂꯥꯛꯅꯔꯒ ꯂꯩꯕꯥꯛꯂꯩꯗꯨ ꯃꯆꯥꯅꯨꯄꯤ ꯑꯃ ꯎꯅꯔꯝꯃꯤ꯫ ꯃꯥꯅ ꯋꯥꯈꯜ ꯂꯥꯛꯇꯨꯅ ꯃꯁꯥꯗꯨ ꯈꯔ ꯅꯦ ꯇꯥꯔꯕꯗ ꯃꯅꯥꯎꯕꯨ ꯃꯅꯥꯛꯇ ꯀꯧꯁꯤꯟꯗꯨꯅ, "ꯇꯣꯝꯕꯤ, ꯁꯤꯗ ꯏꯆꯦꯒꯤ ꯅꯥꯛꯇ ꯂꯥꯛꯑꯣ꯫" "ꯏꯆꯦ, ꯀꯔꯤ?" "ꯏꯅꯥꯎ ꯂꯩꯔꯝꯗ꯭ꯔꯕꯗꯤ ꯅꯆꯦꯅ ꯅꯦ ꯇꯥꯅ ꯑꯉꯥꯡ ꯎꯅꯔꯤꯕꯁꯦ ꯎꯅꯔꯝꯗꯕꯁꯨ ꯌꯥꯏ꯫ ꯏꯅꯥꯎꯒꯤ ꯂꯃꯟ ꯑꯃ ꯇꯣꯟꯁꯤꯜꯂꯦ ꯇꯧꯔꯤꯁꯦ꯫" "ꯏꯆꯦ, ꯑꯗꯨꯝꯅ ꯍꯥꯏꯅꯨꯕ꯫ ꯏꯆꯤꯜ ꯏꯅꯥꯎꯗꯨꯕꯨ ꯇꯧꯅꯗ꯭ꯔꯗꯤ ꯀꯅꯥ ꯂꯥꯛꯇꯅ ꯇꯧꯅꯗꯣꯔꯤꯒꯦ?" "ꯆꯨꯝꯃꯤ꯫ ꯑꯗꯣ ꯅꯪꯒꯤꯁꯨ ꯍꯌꯦꯡꯋꯥꯏ ꯅꯊꯧ ꯅꯉꯝ ꯄꯥꯡꯊꯣꯛꯄꯗ ꯏꯆꯦꯅ ꯃꯁꯛ ꯊꯣꯛꯄ ꯑꯃꯗꯤ ꯁꯣꯏꯗꯅ ꯇꯧꯕꯤꯅꯤꯗ," ꯍꯥꯏꯗꯅ ꯂꯩꯕꯥꯛꯂꯩꯗꯤ ꯏꯆꯝ ꯆꯝꯅ ꯐꯅ ꯈꯟꯗꯨꯅ ꯍꯥꯏꯔꯤ꯫ ꯑꯗꯨꯕꯨ ꯀꯨꯟꯗꯥꯂꯩꯗꯤ ꯃꯃꯤꯠꯇꯨ ꯐꯜꯂꯞ ꯐꯜꯂꯞ ꯒꯣꯄꯥꯜꯗ ꯌꯦꯡꯂꯝꯂꯒ ꯇꯍꯥ ꯇꯍꯥ, "ꯏꯆꯦ, ꯑꯩ ꯊꯕꯛ ꯈꯔ ꯂꯣꯏꯁꯤꯟꯍꯧꯗꯧꯕ ꯂꯩꯔꯤꯌꯦ, ꯑꯩ ꯑꯃꯨꯛ ꯊꯣꯛꯈ꯭ꯔꯒꯦ꯫" "ꯍꯣꯏ, ꯍꯣꯏ, ꯑꯗꯣ ꯏꯆꯦ, ꯋꯥꯒ ꯑꯝꯇ ꯍꯥꯏꯕ ꯇꯥꯗ꯭ꯔꯦꯅꯦ꯫" "ꯌꯥꯔꯦꯁꯦ, ꯅꯁꯥꯗꯣ ꯋꯥꯔꯨꯕꯒꯤ ꯑꯃꯨꯛꯇ ꯅꯦ ꯇꯥꯅ ꯄꯣꯊꯥꯎ꯫ ꯋꯥꯒꯗꯣ ꯌꯥꯝꯅ ꯉꯥꯡꯂꯨꯈꯤꯅꯨ꯫" "ꯑꯗꯣ ꯀꯔꯤ ꯍꯥꯏꯒꯦ ꯍꯥꯏꯔꯤꯕꯅꯣ? ꯅꯠꯇꯦ, ꯅꯪꯕꯨ ꯅꯁꯥꯗꯣ ꯂꯩꯇꯥꯅ ꯑꯃꯨꯛꯇ ꯄꯣꯊꯥꯈꯣ꯫ ꯑꯗꯨꯒ ꯅꯪꯅ ꯍꯥꯏꯅꯤꯡꯕ ꯇꯧꯅꯤꯡꯕ ꯂꯣꯏꯅ ꯇꯧꯁꯦ꯫ ꯑꯗꯣ ꯑꯉꯥꯡꯗꯣ ꯃꯁꯥ ꯈꯔ ꯁꯣꯟꯕ ꯃꯥꯜꯂꯦ, ꯑꯗꯨꯅ ꯈꯔ꯫" "ꯍꯣꯏꯁꯦ, ꯑꯉꯥꯡ ꯂꯥꯏꯔꯤ, ꯅꯪꯁꯨꯅꯤ ꯁꯣꯜꯂꯤꯕꯁꯦ꯫ ꯑꯉꯥꯡꯒꯤꯗꯤ ꯑꯩꯁꯨ ꯂꯩ, ꯅꯅꯥꯎꯅꯨꯄꯤꯁꯨ ꯂꯩ, ꯐꯅꯕ ꯑꯗꯨꯝ ꯇꯧꯒꯦ꯫ ꯅꯁꯥꯁꯤꯗ ꯍꯥꯟꯅ ꯑꯝꯇ ꯐꯒꯠꯅꯕ ꯇꯧꯁꯤꯁꯦ," ꯍꯥꯏꯅ ꯃꯄꯨꯔꯣꯏꯕꯅ ꯊꯦꯝꯖꯤꯟꯕꯤꯕꯗꯒꯤ ꯂꯩꯕꯥꯛꯂꯩꯁꯨ ꯋꯥꯈꯜ ꯈꯔ ꯂꯩꯇꯥꯗꯨꯅ ꯃꯆꯥꯒꯤ ꯋꯥꯈꯜꯗꯒꯤ ꯃꯁꯥ ꯐꯒꯠꯅꯕ ꯍꯥꯟꯅ ꯈꯜꯂꯝꯃꯤ꯫ ꯂꯩꯕꯥꯛꯂꯩꯁꯨ ꯃꯁꯥ ꯁꯣꯟꯕꯅꯤꯅ ꯑꯉꯥꯡ ꯎꯅꯔꯕ ꯃꯇꯨꯡ ꯊꯥꯃꯨꯛ ꯑꯃꯨꯛ ꯀꯨꯟꯗꯥꯂꯩꯗꯨ ꯂꯩꯊꯕ ꯇꯥꯔꯦ ꯍꯥꯏꯅ ꯃꯌꯨꯝꯗ ꯄꯥꯎ ꯂꯥꯛꯂꯕꯗ ꯁꯥꯈꯤꯗꯤ ꯑꯃꯨꯛꯇꯣꯏꯕ ꯁꯥꯎꯕꯅ ꯃꯩ ꯍꯧꯔꯕꯅꯤ꯫ "ꯃꯈꯣꯏ ꯃꯄꯥ, ꯑꯉꯥꯡꯗꯨ ꯎꯅꯔꯗꯤ ꯌꯥꯔꯦ, ꯅꯆꯥꯅꯨꯄꯤꯗꯣ ꯌꯨꯝꯁꯤꯗ ꯍꯜꯂꯛꯅꯕ ꯍꯥꯏꯔꯣ ꯀꯩꯗꯧꯒꯦ? ꯃꯤꯒꯤ ꯌꯨꯝꯗꯨꯗ ꯃꯥꯕꯨ ꯀꯌꯥꯝ ꯀꯨꯏꯅ ꯁꯨꯔꯨ ꯁꯨꯔꯨ ꯅꯩꯗꯨꯅ ꯑꯗꯨꯝ ꯂꯩꯍꯟꯈꯤꯒꯦ ꯍꯥꯏꯔꯤꯕꯅꯣ?" "ꯑꯩ, ꯃꯃꯥ, ꯍꯦꯛꯇ ꯍꯨꯟꯗꯣꯛꯂꯝꯂꯒ ꯂꯥꯛꯄ ꯌꯥꯗꯕꯒꯤ ꯑꯣꯏꯔꯝꯒꯅꯤ꯫ ꯃꯆꯦꯗꯣ ꯃꯁꯥ ꯈꯔ ꯁꯣꯜꯂꯤ ꯍꯥꯏ꯫ ꯑꯉꯥꯡꯗꯨꯒ ꯀꯔꯤꯒ ꯃꯣꯏꯗ ꯀꯃꯥꯏꯅ ꯍꯨꯟꯗꯣꯛꯂꯒ ꯂꯥꯛꯇꯧꯔꯤꯒꯦ?" "ꯑꯁ, ꯑꯩꯅꯦ ꯑꯗꯨ ꯑꯗꯥ ꯈꯪꯗꯦꯗ꯫ ꯑꯩꯅꯗꯤ ꯑꯉꯥꯡ ꯎꯅꯕ ꯐꯥꯎꯕꯗ ꯍꯥꯏꯔꯒ ꯁꯨꯝ ꯀꯨꯏꯅ ꯂꯩꯊꯕ ꯍꯥꯏꯁꯦ ꯑꯐꯕ ꯈꯛ ꯑꯣꯏꯔꯣꯏꯀꯣ꯫" "ꯀꯔꯤꯅꯣꯅꯦ ꯃꯃꯥ, ꯅꯪꯅ ꯍꯥꯏꯔꯤꯕꯗꯨꯕꯣ? ꯃꯆꯦꯒꯤ ꯃꯌꯨꯝꯗ ꯂꯩꯕꯕꯨ ꯀꯔꯤ ꯈꯨꯗꯣꯡ ꯊꯤꯅꯤꯡꯉꯥꯏ ꯑꯣꯏꯔꯗꯅ?" "ꯈꯨꯗꯣꯡ ꯊꯤꯅꯤ ꯍꯥꯏꯕ ꯅꯠꯇꯦꯅꯦ꯫ ꯃꯤꯒꯤ ꯌꯨꯝꯗꯣ ꯅꯆꯥꯅꯨꯄꯤꯅ ꯃꯊꯛ ꯃꯈꯥ ꯑꯣꯜꯂꯝꯕ ꯇꯥꯔꯦ ꯈꯟꯕꯒꯤꯅꯤ ꯑꯩꯅ ꯍꯥꯏꯔꯤꯕꯁꯦ꯫" "ꯍꯦꯔꯥ ꯅꯪꯁꯨ, ꯑꯗꯨꯗꯤ ꯍꯥꯏꯅꯨꯍꯦ꯫ ꯏꯆꯥꯅꯨꯄꯤꯗꯣ ꯃꯉꯥꯎ ꯈꯔ ꯊꯤꯕꯒꯤ ꯋꯥꯅꯤ꯫ ꯃꯤꯒꯤ ꯍꯟꯅ ꯇꯨꯅꯗꯤ ꯌꯥꯝꯅ ꯈꯪꯕꯅꯤ꯫" "ꯈꯪꯕꯅꯤ, ꯌꯥꯝ ꯈꯪꯕꯅꯦꯕ꯫ ꯁꯣꯏꯗꯅ ꯈꯣꯇꯥꯅ ꯑꯃ ꯍꯦꯛ ꯊꯣꯛꯂꯛꯄꯗ ꯑꯩꯗꯤ ꯐꯠꯇꯦ ꯍꯥꯏꯅꯨ ꯍꯥꯏꯔꯤꯕꯁꯤꯅꯤꯀꯣ꯫" "ꯊꯣꯛꯂꯣꯏ, ꯊꯣꯛꯂꯣꯏ꯫ ꯀꯔꯤꯃꯠꯇ ꯊꯣꯛꯂꯣꯏ꯫ ꯅꯪꯒꯤ ꯅꯆꯤꯟꯗꯨꯗ ꯇꯨꯃꯤꯟ ꯂꯩ꯫ ꯅꯆꯤꯟꯗꯨꯅ ꯍꯥꯏꯃꯟꯗꯅ ꯆꯤꯟꯗꯨꯡ ꯏꯟꯗꯧ ꯃꯉꯥꯏ꯫" "ꯐꯩ, ꯐꯩ꯫ ꯑꯩꯕꯨꯗꯤ ꯇꯨꯃꯤꯟ ꯂꯩꯒꯦ꯫ ꯑꯗꯨꯕꯨꯅꯦ, ꯍꯦꯛ ꯍꯥꯏꯔꯤꯕꯁꯤꯅꯤ꯫ ꯀꯔꯤꯒꯨꯝꯕ ꯑꯃ ꯊꯣꯛꯂꯛꯄꯗ ꯑꯩꯗꯤ ꯆꯦꯟꯅꯍꯟꯕ ꯌꯥꯔꯣꯏ ꯍꯥꯏꯔꯤꯕꯁꯤꯅꯤꯀꯣ꯫" ꯍꯥꯏꯅ ꯁꯥꯈꯤꯗꯨ ꯋꯥꯃꯥꯡ ꯌꯥꯔꯦ꯫ ꯃꯅꯤꯆꯧꯕꯁꯨ ꯑꯗꯨ ꯃꯉꯥꯏ, ꯃꯤꯒꯤꯗ ꯅꯠꯇꯕꯅꯤꯅ ꯊꯑꯣꯏꯅ ꯋꯥꯈꯜ ꯐꯠꯇꯕ ꯈꯟꯖꯤꯜꯂꯨꯕꯅ ꯃꯥꯅ ꯊꯣꯛꯄ ꯑꯗꯨꯝ ꯈꯨꯝꯂꯝꯃꯤ꯫ ꯑꯗꯨꯝꯅ ꯅꯨꯃꯤꯠ ꯅꯤꯅꯤ ꯍꯨꯝꯅꯤ ꯍꯧꯈ꯭ꯔꯕ ꯇꯨꯡꯗ ꯒꯨꯟꯗꯥꯂꯩꯗꯨ ꯏꯊꯥ ꯊꯥꯖꯗꯅ ꯆꯥꯛ ꯊꯣꯡꯒꯦ ꯍꯥꯏꯅ ꯏꯟꯁꯥꯡ ꯃꯅꯥ ꯃꯁꯤꯡ ꯁꯦꯝꯂꯤꯉꯩꯗ ꯃꯁꯥꯗꯨ ꯈꯪꯍꯧꯗꯅ ꯊꯨꯛ ꯊꯨꯛ ꯂꯥꯎꯔꯛꯂꯝꯃꯤ꯫ ꯃꯁꯥꯗ ꯀꯔꯤꯒꯨꯝꯕ ꯅꯤꯡꯁꯤꯡ ꯃꯥꯡꯁꯤꯡꯅꯕ ꯏꯍꯨꯜ ꯑꯃ ꯐꯥꯎꯔꯛꯂꯝꯃꯤ꯫ ꯑꯗꯨꯝꯅ ꯋꯥꯅ ꯐꯥꯊꯔꯕ ꯃꯇꯨꯡ ꯏꯔꯛ ꯅꯔꯛ ꯌꯦꯡꯂꯒ ꯒꯣꯄꯥꯜꯒꯤ ꯃꯅꯥꯛꯇ ꯂꯥꯛꯇꯨꯅ, "ꯏꯇꯩ, ꯋꯥ ꯑꯝꯇ ꯇꯥꯟꯅꯁꯤꯕ?" "ꯀꯩ ꯋꯥ? ꯑꯗꯨꯝ ꯍꯥꯏꯔꯣꯗꯅ꯫" "ꯃꯤ ꯇꯥꯕ ꯅꯨꯡꯉꯥꯏꯔꯣꯏ꯫" ꯒꯣꯄꯥꯜ ꯊꯨꯝꯃꯨꯛ ꯑꯃ ꯐꯣꯠꯀꯦ ꯍꯥꯏꯅ ꯇꯧꯔꯝꯕꯗꯨ ꯒꯨꯟꯗꯥꯂꯩꯒꯤ ꯋꯥꯗꯨꯗ ꯍꯥꯏꯐꯦꯠ ꯉꯛꯂꯞꯅ ꯌꯦꯡꯈꯠꯂꯛꯂꯝꯃꯤ꯫ ꯒꯨꯟꯗꯥꯂꯩꯁꯨ ꯋꯥ ꯍꯥꯏꯗ ꯑꯔꯨꯕꯅꯤ ꯍꯥꯏꯅ ꯏꯪꯒꯤꯠ ꯇꯧꯔꯛꯂꯝꯃꯤ꯫ ꯑꯗꯨꯒ ꯇꯨꯃꯤꯟꯅ ꯏꯃꯨꯡꯗ ꯆꯪꯈꯤꯔꯝꯃꯤ꯫ ꯒꯣꯄꯥꯜꯗꯨ ꯒꯨꯟꯗꯥꯂꯩꯅ ꯍꯦꯛ ꯆꯪꯈꯤꯕꯒ ꯁꯣꯔ ꯁꯥꯡꯅ ꯍꯣꯟꯗꯣꯛꯂꯒ ꯇꯞꯅ ꯏꯟꯅꯈꯤꯔꯝꯃꯤ꯫ ꯑꯗꯨꯒ ꯏꯃꯨꯡꯒꯤ ꯀꯥꯆꯤꯟ ꯑꯣꯏꯔꯞ ꯇꯧꯕꯗꯨ ꯌꯧꯕꯒ, "ꯀꯩꯗꯧꯔꯦ ꯍꯥꯏꯕꯅꯣ?" "ꯑꯩꯁꯦ ꯊꯥꯜꯂꯤꯕ ꯃꯥꯜꯂꯦ꯫" "ꯀꯩꯅꯣ ꯍꯥꯏꯁꯤꯕꯣ? ꯑꯁꯦꯡꯕꯔꯣ?" "ꯁꯤꯕꯨ ꯐꯥꯒꯤ ꯇꯧꯈꯤꯗ꯭ꯔꯣ? ꯀꯩꯅꯣꯕ ꯑꯩꯅ ꯇꯧꯗꯣꯏꯁꯤꯕꯣ? ꯁꯤ ꯀꯩꯅꯣꯕ?" "ꯑꯁ, ꯉꯥꯏꯈꯣ, ꯁꯤ ꯐꯤꯡꯈꯤꯅꯨꯁꯦ, ꯇꯞꯅ ꯈꯟꯅꯁꯤ꯫" ꯑꯅꯤꯗꯨꯅ ꯇꯨꯡꯗ ꯃꯥꯡꯗ ꯆꯪꯈꯤꯕꯗꯨ ꯆꯤꯡꯅꯩ ꯈꯟꯅ ꯏꯟꯅꯔꯛꯄ ꯂꯩꯕꯥꯛꯂꯩꯁꯨ ꯃꯈꯣꯏ ꯑꯅꯤꯅ ꯁꯥꯟꯅꯔꯤꯕ ꯋꯥꯔꯤꯗꯨ ꯍꯦꯛ ꯇꯥꯔꯗꯨꯅ ꯃꯁꯥꯗꯨ ꯏ ꯅꯧꯔꯤ ꯍꯥꯏꯕꯒ ꯀꯥꯎ ꯃꯈꯩ ꯁꯥꯎꯅ, "ꯑꯣ, ꯅꯣꯏ ꯑꯅꯤꯗꯤ ꯅꯍꯥꯟ ꯃꯈꯩꯗꯒꯤ ꯑꯔꯣꯟꯕ ꯃꯥꯏꯈꯨꯝ ꯎꯞꯂꯒ ꯂꯤꯂꯥꯁꯤ ꯐꯖꯅ ꯁꯥꯟꯅꯔꯤꯕ ꯑꯣꯏꯔꯦ꯫" "ꯂꯩꯕꯥꯛꯂꯩ, ꯅꯠꯇꯦ, ꯑꯩꯅ ꯍꯥꯏꯁꯤ꯫" "ꯇꯥꯅꯤꯡꯗꯦ꯫ ꯅꯨꯄꯥ ꯅꯪꯁꯨ ꯅꯨꯄꯤꯁꯦ ꯅꯅꯥꯎ ꯅꯨꯄꯤꯅꯤ ꯍꯥꯏꯕ ꯈꯪꯅ ꯈꯪꯅ꯫" "ꯏꯆꯦ, ꯏꯇꯩꯅ ꯅꯠꯇꯦ, ꯑꯩ꯫" "ꯇꯥꯅꯤꯡꯗꯦ ꯅꯪꯁꯨ꯫ ꯅꯇꯩꯁꯤꯗ ꯌꯦꯡꯍꯩꯇꯕ ꯃꯤꯠꯌꯦꯡ꯫ ꯈꯪꯉꯤ꯫ ꯅꯇꯩ ꯅꯅꯥꯎ ꯑꯣꯏꯕ ꯌꯥꯝꯅ ꯄꯥꯝꯕ ꯅꯣꯏ ꯑꯅꯤ꯫ ꯑꯩꯅ ꯍꯧꯖꯤꯛꯃꯛ ꯈꯨꯜ ꯂꯩꯀꯥꯏ ꯈꯣꯝꯂꯒ ꯅꯇꯩ ꯅꯅꯥꯎ ꯑꯣꯏꯍꯟꯕ ꯇꯥꯔꯦꯗꯅ꯫" "ꯂꯩꯕꯥꯛꯂꯩ, ꯂꯩꯕꯥꯛꯂꯩ, ꯑꯗꯨꯝꯅ ꯇꯧ ꯁꯦ," ꯍꯥꯏꯅ ꯃꯥꯒꯤ ꯅꯨꯄꯤꯒꯤ ꯈꯨꯗꯥꯡꯗꯨ ꯌꯥꯜꯂꯒ ꯈꯥꯝꯒꯦ ꯇꯧꯔꯝꯃꯤ꯫ ꯂꯩꯕꯥꯛꯂꯩꯁꯨ ꯁꯥꯎꯅ ꯃꯄꯨꯔꯣꯏꯕꯒꯤ ꯃꯈꯨꯠꯇꯨ ꯀꯟꯊꯣꯛꯂꯒ ꯍꯥꯏꯐꯦꯠ ꯑꯣꯟꯊꯣꯛꯂꯒ ꯁꯥꯎꯅ, "ꯀꯩꯒꯤ ꯇꯧꯗꯕ? ꯆꯠꯍꯩꯗꯕ ꯂꯤꯆꯠ ꯆꯠꯄ ꯅꯣꯏꯗꯤ ꯃꯌꯥꯝ ꯇꯥꯛꯇꯨꯅ ꯋꯥꯔꯛ ꯍꯟꯒꯗꯧꯔꯤꯕꯅꯤ꯫" "ꯁꯤ ꯑꯝꯇ ꯇꯞꯊꯈꯣ, ꯀꯩꯗꯧꯒꯦ? ꯏꯪꯅ ꯆꯤꯛꯅ ꯈꯟꯅꯔꯒ ꯂꯣꯏꯔꯦ꯫ ꯃꯥꯁꯨ ꯑꯇꯩ ꯀꯅꯥꯁꯨ ꯅꯠꯇꯦꯗꯅ, ꯅꯅꯥꯎꯅꯨꯄꯤꯅꯤ꯫ ꯑꯩꯈꯣꯏ ꯑꯅꯤꯃꯛ ꯑꯗꯨꯃꯛ ꯌꯥꯅꯔꯕꯗꯤ ꯅꯨꯡꯉꯥꯏꯅ ꯅꯨꯡꯁꯤ ꯆꯥꯟꯅꯅ ꯂꯩꯕ ꯌꯥꯕꯒꯤ ꯋꯥ ꯉꯥꯛꯇꯅꯤ꯫" "ꯏꯆꯦ, ꯏꯇꯩꯅ ꯍꯥꯏꯁꯦ꯫" "ꯀꯩꯒꯤ ꯏꯆꯦ? ꯅꯆꯤꯟꯗꯨꯅ ꯏꯆꯦ ꯍꯥꯏꯅ ꯀꯧꯔꯛꯀꯅꯨ꯫ ꯇꯨꯀꯠꯆꯩ꯫ ꯅꯨꯄꯥ ꯅꯪꯁꯨꯅꯤ꯫ ꯅꯅꯥꯎꯅꯨꯄꯤ ꯑꯁꯤꯕꯨ ꯅꯇꯨ ꯑꯣꯏꯕ ꯌꯥꯝꯅ ꯄꯥꯝꯗꯕ ꯅꯠꯇ꯭ꯔꯣ? ꯐꯔꯦ, ꯅꯆꯥ ꯁꯤꯜꯍꯧꯔꯣ꯫ ꯑꯗꯨꯒ ꯅꯣꯏ ꯅꯨꯡꯉꯥꯏꯅ ꯄꯥꯜꯍꯧꯔꯣ꯫ ꯑꯩꯗꯤ ꯆꯠꯂꯅꯤ꯫ ꯅꯣꯏꯒ ꯂꯩꯃꯤꯟꯅꯕ ꯉꯝꯂꯣꯏ꯫" "ꯅꯨꯄꯤ꯫" "ꯊꯥꯗꯣꯛꯑꯣ! ꯈꯨꯠꯁꯤ ꯐꯥꯔꯛꯀꯅꯨ꯫ ꯑꯩꯅ ꯁꯥꯎꯔꯛꯂꯕꯗꯤ ꯁꯣꯏꯗꯅ ꯈꯨꯠ ꯌꯥꯎꯔꯛꯄ ꯐꯥꯎꯕ ꯌꯥꯏ꯫ ꯃꯇꯝꯗꯨꯗ ꯑꯩꯕꯨ ꯃꯥꯒꯤ ꯅꯨꯄꯥꯗ ꯈꯨꯠ ꯊꯥꯏ ꯍꯥꯏꯕ ꯐꯖꯗꯕ ꯑꯊꯤꯕ ꯃꯤꯡꯆꯠ ꯑꯗꯣ, ꯃꯗꯨ ꯂꯩꯕꯗꯣ ꯑꯩ ꯄꯥꯝꯗꯦ꯫ ꯑꯗꯨꯅ ꯐꯖꯅ ꯍꯥꯏꯔꯤꯉꯩꯁꯤꯗ ꯈꯨꯠꯁꯤ ꯊꯥꯗꯣꯛ꯫ ꯑꯩꯅ ꯐꯖꯅ ꯍꯥꯏꯔꯤꯕꯁꯤ꯫" ꯒꯣꯄꯥꯜ ꯎꯄꯥꯏ ꯂꯩꯇ ꯇꯞꯅ ꯃꯥꯒꯤ ꯅꯨꯄꯤꯒꯤ ꯃꯈꯨꯠꯇꯨ ꯊꯥꯗꯣꯛꯂꯒ ꯋꯥ ꯍꯥꯏꯒꯦ ꯇꯧꯔꯝꯃꯤ꯫ ꯑꯗꯨꯕꯨ ꯂꯩꯕꯥꯛꯂꯩꯗꯨ ꯃꯁꯥ ꯅꯨꯡꯉꯥꯏꯇꯕꯒ ꯑꯃꯠꯇ ꯐꯥꯎꯗ, ꯃꯄꯨꯔꯣꯏꯕꯅ ꯍꯥꯏꯕ ꯋꯥ ꯑꯃꯗ ꯇꯥꯗ ꯁꯥꯎꯅ ꯑꯗꯨꯃꯛ ꯌꯨꯝꯗ ꯊꯥꯗꯣꯛꯇꯨꯅ ꯆꯠꯈꯤꯔꯝꯃꯤ꯫ ꯒꯣꯄꯥꯜꯁꯨ ꯃꯥꯒꯤ ꯅꯨꯄꯤꯕꯨ ꯇꯥꯟꯅꯒꯦ ꯍꯦꯛ ꯇꯧꯕꯒ ꯀꯨꯟꯗꯥꯂꯩꯗꯨ ꯆꯨꯝꯅ ꯂꯦꯞꯂꯝꯕꯗꯒꯤ ꯂꯦꯛꯊꯔꯛꯄꯗꯒꯤ ꯃꯈꯣꯜ ꯇꯥꯕꯗ ꯃꯃꯥꯏꯗꯨ ꯂꯩꯁꯤꯟꯗꯨꯅ ꯌꯦꯡꯂꯛꯄꯗ ꯀꯨꯟꯗꯥꯂꯩꯅ ꯂꯩꯃꯥꯏꯗ ꯇꯥꯔꯒ ꯂꯩꯕꯗꯨ ꯎꯕꯗ ꯀꯨꯟꯗꯥꯂꯩꯒꯤ ꯃꯅꯥꯛꯇ ꯑꯣꯏꯅ ꯆꯦꯟꯁꯤꯜꯂꯒ, "ꯀꯨꯟꯗꯥꯂꯩ, ꯀꯨꯟꯗꯥꯂꯩ, ꯅꯪ ꯀꯩꯗꯧꯔꯒꯦ? ꯁꯤ, ꯑꯩꯅ ꯀꯧꯔꯤꯁꯤ ꯇꯥꯕ?" ꯍꯥꯏꯅ ꯃꯁꯥꯗꯨ ꯅꯣꯝꯕꯗ ꯋꯥꯈꯜ ꯇꯥꯗꯕꯗꯒꯤ ꯏꯁꯤꯡ ꯊꯥꯗꯅ ꯂꯥꯛꯅꯔꯝꯃꯤ꯫ ꯉꯥꯏꯍꯥꯛ ꯑꯗꯨꯝꯅ ꯂꯥꯛꯅꯔꯕ ꯇꯨꯡꯗ ꯋꯥꯈꯜ ꯂꯥꯛꯄꯗ ꯏꯉꯛ ꯉꯛꯅ, "ꯏꯇꯩ, ꯏꯆꯦꯗꯤ?" ꯆꯠꯈ꯭ꯔꯦ꯫ ꯀꯩꯅꯣ ꯍꯥꯏꯁꯤꯕꯣ? ꯑꯁ, ꯑꯗꯨꯗꯤ ꯑꯉꯥꯡꯁꯤꯡꯅ ꯀꯝꯗꯧꯕ? ꯑꯩꯅ ꯃꯔꯝ ꯑꯣꯏꯔꯒ꯫ ꯑꯗꯨꯝꯅ ꯍꯥꯏ, ꯑꯩꯒꯤꯁꯨ ꯑꯆꯧꯕ ꯑꯁꯣꯏꯕꯅꯤ꯫ ꯑꯉꯥꯡꯁꯤꯗꯤ ꯉꯁꯤꯗꯒꯤ ꯅꯪꯅ ꯃꯃꯥ ꯁꯛꯅ ꯌꯣꯛꯇꯨꯅ ꯃꯃꯥ ꯂꯩꯇꯕꯒꯤ ꯑꯋꯥꯕꯗꯨꯃꯗꯤ ꯀꯣꯛꯍꯜꯂꯨ꯫ ꯋꯥꯗꯨ ꯇꯥꯕꯗ ꯀꯨꯟꯗꯥꯂꯩ ꯋꯥꯈꯜꯗꯗꯤ ꯌꯥꯝꯅ ꯅꯨꯡꯉꯥꯏꯔꯤꯕꯅꯤ꯫ ꯃꯥꯏꯊꯣꯡꯗꯗꯤ ꯅꯨꯡꯉꯥꯏꯕꯗꯨ ꯎꯠꯊꯣꯛꯇ ꯅꯨꯡꯉꯥꯏꯇꯕ ꯁꯥꯗꯨꯅ ꯂꯩꯔꯝꯃꯤ꯫ ꯑꯗꯨꯝ ꯇꯧꯅ ꯃꯊꯪꯒꯤ ꯅꯨꯃꯤꯠꯇ ꯑꯁꯣꯝꯗ ꯁꯥꯀꯤꯍꯣꯏꯗ ꯃꯆꯥꯅꯨꯄꯤ ꯆꯦꯟꯕꯒꯤ ꯄꯥꯎ ꯍꯟꯗꯣꯛꯄ ꯂꯥꯛꯄꯗ ꯌꯥꯝꯅ ꯍꯔꯥꯎ ꯍꯔꯥꯎ ꯃꯔꯥꯡ ꯃꯔꯥꯡ ꯇꯧꯔꯝꯕꯗꯒꯤ ꯅꯨꯄꯥꯗꯨ ꯒꯣꯄꯥꯜꯅꯤ ꯍꯥꯏꯕ ꯇꯥꯕꯗ ꯃꯃꯥ ꯏꯕꯦꯝꯃꯗꯨꯗꯤ ꯑꯗꯨꯃꯛ ꯋꯥꯈꯜ ꯃꯥꯡꯂꯒ ꯂꯦꯛꯊꯈꯤꯔꯝꯃꯤ꯫ ꯃꯅꯤꯆꯧꯕꯁꯨ ꯑꯗꯨ ꯃꯉꯥꯏ꯫ ꯑꯗꯨꯝꯅ ꯇꯧꯔꯛꯀꯅꯤ ꯍꯥꯏꯕꯗꯤ ꯅꯣꯡꯃꯇꯁꯨ ꯈꯜꯂꯨꯗꯕꯅ ꯉꯛꯄꯅ ꯋꯥ ꯐꯥꯎꯕ ꯍꯥꯏꯕ ꯊꯣꯛꯂꯝꯗꯦ꯫ ꯑꯗꯨꯕꯨ ꯑꯊꯤꯕ ꯃꯤꯡꯆꯠ ꯑꯗꯨꯒꯤ ꯈꯜꯂꯒ ꯃꯆꯥꯅꯨꯄꯤꯕꯨ ꯏꯟꯊꯣꯛꯈꯤꯔꯝꯃꯤ꯫ ꯑꯗꯨꯕꯨ ꯀꯨꯟꯗꯥꯂꯩꯗꯤ ꯄꯥꯝꯖꯕ ꯅꯨꯄꯥꯒꯤ ꯃꯅꯥꯛꯇ ꯂꯩꯔꯗꯕꯅꯤ ꯈꯟꯅ ꯃꯗꯨꯒ ꯊꯣꯏꯅ ꯈꯟꯖꯤꯜꯂꯝꯗꯦ꯫ ꯋꯥꯈꯜ ꯌꯥꯝꯅ ꯅꯨꯡꯉꯥꯏꯔꯝꯃꯤ꯫ ꯑꯗꯨꯃꯛꯄꯨ ꯊꯥ ꯈꯔ ꯂꯩꯔꯛꯂꯕ ꯇꯨꯡꯗꯗꯤ ꯃꯥꯅ ꯍꯥꯟꯅ ꯈꯪꯂꯝꯗꯕ ꯃꯁꯥ ꯅꯥꯟꯕ ꯅꯨꯄꯥꯗꯨ ꯃꯆꯤꯟꯗ ꯈꯛ ꯐꯕ, ꯃꯈꯨꯠꯇꯤ ꯌꯥꯎꯗꯕ, ꯅꯨꯄꯤꯒꯤ ꯃꯔꯜꯇꯅ ꯅꯨꯡꯉꯥꯏꯕ ꯄꯥꯝꯕ ꯅꯨꯄꯥ ꯑꯣꯏꯔꯝꯕꯒꯤ ꯑꯋꯥꯕꯅꯤ꯫ ꯃꯆꯦꯅ ꯍꯨꯟꯗꯣꯛꯂꯝꯕ ꯑꯉꯥꯡꯗꯨꯕꯨ ꯁꯦꯟꯅꯕꯒꯤ ꯑꯋꯥꯕꯅꯤ꯫ ꯊꯥ ꯂꯦꯞꯁꯤꯜꯂꯛꯄꯒꯤ ꯑꯋꯥꯕꯅꯤ꯫ ꯃꯥꯗꯤ ꯃꯀꯣꯛ ꯃꯔꯨꯒꯗꯨ ꯏꯆꯥꯎ ꯆꯥꯎꯅ ꯑꯣꯟꯊꯣꯛꯄ ꯐꯤꯕꯝ ꯑꯃꯗ ꯌꯥꯝꯅ ꯋꯥꯕ ꯍꯥꯏꯕꯗꯨ ꯑꯣꯏꯔꯝꯃꯤ꯫ ꯑꯗꯨꯝꯅ ꯃꯁꯝ ꯃꯅꯥ ꯃꯊꯣꯡ ꯃꯔꯝ ꯈꯪꯗ ꯃꯐꯤ ꯃꯔꯣꯜ ꯅꯥꯟꯗꯕꯗꯨ ꯎꯔꯒ ꯃꯄꯨꯔꯣꯏꯕꯗꯨꯅ ꯍꯩꯅꯗꯅ, "ꯅꯨꯄꯤ, ꯅꯪꯁꯤ ꯂꯩꯁꯥꯔꯤꯉꯩꯗꯗꯤ ꯅꯁꯥꯒ ꯌꯥꯝꯅ ꯅꯥꯟꯕ꯭ꯔꯥ ꯍꯥꯏꯅ ꯈꯟꯕꯅꯤ꯫ ꯑꯁ, ꯑꯗꯨꯕꯨ ꯌꯥꯗ꯭ꯔꯦꯗ, ꯃꯣ ꯆꯦꯟꯕꯤ ꯑꯣꯏꯔꯝꯃꯤ꯫ ꯏꯁ, ꯂꯩꯔꯤꯕ ꯐꯤꯕꯝꯁꯤꯗꯕꯨ ꯀꯥꯏꯗꯒꯤ ꯏꯁꯥꯒ ꯅꯥꯟꯕꯅꯣ? ꯅꯪꯒꯤ ꯅꯨꯄꯤ ꯑꯍꯜꯒꯤ ꯃꯆꯥꯁꯤꯈꯛ ꯂꯥꯛꯅꯕꯗ ꯋꯥꯕꯅ ꯐꯦ ꯂꯥꯎꯏ꯫ ꯃꯁꯤꯗ ꯑꯃꯨꯛ ꯅꯪꯅ ꯇꯧꯔꯤꯕ, ꯅꯁꯥꯅ ꯅꯥꯜꯂꯤꯕ, ꯊꯕꯛꯅ ꯁꯨꯅꯤꯡꯗ꯭ꯔꯤꯕ꯫ ꯆꯥꯗꯕꯗꯤ ꯌꯥꯗꯕꯅꯤꯅ ꯊꯥ ꯂꯦꯞꯂꯤꯕ ꯑꯩꯅ ꯃꯁꯤꯗ ꯊꯔꯣꯏꯕꯨ ꯈꯨꯟꯕꯅꯦ, ꯌꯦꯂꯥꯡ ꯀꯦꯡꯉꯣꯏ ꯍꯦꯛꯂꯒ ꯏꯃꯨꯡ ꯄꯨꯔꯦ꯫ ꯑꯁꯤꯗꯕꯨ ꯀꯥꯏꯗꯒꯤ ꯏꯁꯥꯒ ꯅꯥꯟꯗꯣꯔꯤꯒꯦ?" "ꯈꯪꯗꯦ, ꯑꯗꯨꯒꯤ ꯍꯥꯏꯔꯨꯔꯗꯤ ꯅꯆꯦꯅ ꯌꯥꯝ ꯍꯦꯟꯈ꯭ꯔꯦ꯫ ꯍꯩꯕ, ꯃꯁꯥꯁꯨ ꯅꯥꯜꯂꯤ, ꯁꯦꯜꯁꯨ ꯃꯥꯅ ꯊꯣꯛꯄ ꯑꯗꯨꯃꯛ ꯊꯣꯛꯅꯅꯕ ꯍꯣꯠꯅꯩ꯫ ꯑꯩꯅ ꯊꯕꯛ ꯁꯨꯔꯤꯕ ꯍꯥꯏꯕꯕꯨ ꯃꯥꯅ ꯑꯉꯥꯡ ꯎꯅꯔꯝꯗꯥꯏ ꯑꯗꯨꯗꯅꯤ꯫" "ꯌꯥꯔꯦ, ꯇꯥꯅꯤꯡꯗꯦ꯫ ꯍꯦꯛ ꯍꯥꯏꯔꯨꯔꯒ ꯅꯆꯦ ꯅꯆꯦ꯫ ꯋꯥꯍꯩ ꯈꯨꯗꯤꯡꯒꯤ ꯑꯁꯤꯗ ꯑꯗꯨꯝ ꯄꯛꯅꯤꯕ꯫ ꯑꯩ ꯑꯇꯩꯗꯤ ꯇꯥꯗꯨꯅ ꯂꯩꯕ ꯉꯝꯃꯤ, ꯑꯗꯨꯒ ꯑꯩꯒ ꯏꯆꯦꯒ ꯆꯥꯡꯗꯝꯅꯕꯗꯤ ꯈꯥꯡꯕ ꯉꯝꯂꯣꯏ ꯍꯥꯏꯁꯤꯅꯤꯀꯣ꯫" "ꯅꯠꯇꯦ, ꯅꯪꯅ ꯍꯥꯏꯔꯤꯁꯤꯅꯗꯤ ꯑꯩꯉꯣꯟꯗ ꯅꯝꯗꯅ ꯂꯩꯁꯤꯜꯂꯤꯁꯤ ꯅꯆꯦꯗꯒꯤ ꯅꯪꯅ ꯉꯝꯃꯤ ꯍꯥꯏꯕ ꯎꯠꯅꯕ꯭ꯔꯣ?" "ꯑꯗꯨꯒꯤ ꯅꯠꯇ꯭ꯔꯗꯤ ꯀꯩꯒꯤ ꯑꯣꯏꯅꯤ? ꯍꯤꯔꯝ ꯈꯨꯗꯤꯡꯗ ꯃꯥꯅꯇ ꯉꯝꯗꯨꯅ ꯂꯥꯛꯄꯅꯤ꯫ ꯑꯩꯅ ꯄꯥꯝꯕ ꯍꯧꯕꯗ ꯉꯥꯏꯔꯤꯕ ꯅꯪꯕꯨ ꯃꯥꯅ ꯅꯝꯗꯨꯅ ꯀꯣꯏꯁꯤꯜꯂꯒ ꯂꯩꯈꯤꯕꯗꯣ, ꯃꯗꯨꯗ ꯑꯩꯅ ꯆꯥꯛꯈꯤꯕꯗꯣ꯫ ꯑꯗꯨꯗ ꯁꯛꯀꯤ ꯋꯥꯁꯛꯅꯤ, ꯃꯥꯒꯤ ꯅꯨꯄꯥꯕꯨ ꯅꯝꯗꯅ ꯃꯨꯜꯂꯒ ꯑꯩꯅ ꯂꯩꯁꯤꯅꯤ ꯍꯥꯏꯗꯅ꯫ ꯐꯔꯦꯅꯦ, ꯑꯗꯨꯗꯤ ꯅꯪꯒꯤꯁꯨ ꯅꯅꯤꯡ ꯊꯨꯡꯂꯕꯅꯤꯅ ꯃꯗꯨꯒꯤ ꯃꯍꯩ ꯑꯣꯏꯅ ꯑꯩꯅ ꯍꯤꯡꯅꯤꯡꯕ ꯄꯨꯟꯁꯤ ꯃꯍꯤꯡꯗ ꯍꯤꯡꯕꯗ ꯅꯪꯅ ꯑꯩꯉꯣꯟꯗ ꯌꯦꯜꯂꯛꯇꯕ ꯇꯥꯕ꯫ ꯍꯥꯏꯅꯗꯨꯃꯛ ꯒꯣꯄꯥꯜꯗꯨ ꯀꯨꯟꯗꯥꯂꯩꯅ ꯋꯥ ꯍꯥꯏꯕꯒ ꯑꯝꯇ ꯇꯥꯗꯅ ꯀꯣꯟꯊꯣꯡ ꯑꯗꯣꯝꯗ ꯊꯣꯛꯈꯤꯔꯝꯃꯤ꯫ ꯀꯨꯟꯗꯥꯂꯩ ꯃꯥꯒꯤ ꯃꯅꯤꯡ ꯊꯨꯡꯂꯦ ꯈꯜꯂꯨꯔꯒ ꯃꯁꯤꯒꯤ ꯅꯨꯄꯥꯁꯤꯗꯤ ꯃꯁꯥꯗ ꯅꯥꯟꯕ ꯍꯩꯕ, ꯋꯥꯍꯩ ꯐꯖꯕꯗ ꯍꯥꯏꯕ ꯍꯩꯕ, ꯃꯕꯨꯛ ꯆꯨꯝꯗꯕ, ꯃꯁꯥꯒꯤꯗ ꯈꯟꯕ, ꯃꯁꯥꯅ ꯅꯨꯡꯉꯥꯏꯔꯒ ꯂꯣꯏꯔꯦ ꯈꯟꯕ ꯃꯤꯁꯛ ꯑꯃ ꯑꯣꯏꯔꯝꯕꯗꯨꯗ ꯇꯧꯐꯝ ꯈꯪꯗ ꯌꯨꯝꯁꯤꯗ ꯂꯥꯎ ꯈꯣꯡꯂꯒ ꯁꯥꯎꯅꯤꯡꯕꯗꯨ ꯐꯨꯗꯣꯛꯂꯒ ꯂꯩꯍꯧꯔꯝꯃꯤ꯫